ꯏꯃꯦꯖ ꯇꯤꯚꯤꯅ ꯄꯨꯊꯣꯛꯆꯕ Election 2022 Meet the Candidateꯀꯤ ꯉꯁꯤ ꯃꯈꯥ ꯆꯠꯊꯔꯛꯄ ꯑꯣꯏꯅ ꯏꯟꯗꯤꯌꯟ ꯅꯦꯁꯅꯦꯜ ꯀꯣꯡꯒ꯭ꯔꯦꯁꯀꯤ 37 AC ꯀꯛꯆꯤꯡꯒꯤ ꯀꯦꯟꯗꯤꯗꯦꯠ ꯑꯣꯏꯕꯤꯔꯤꯕ ꯑꯩꯈꯣꯏ ꯈꯦꯇ꯭ꯔꯤꯃꯌꯨꯝ ꯀꯦꯅꯦꯗꯤꯕꯨ ꯑꯍꯥꯟꯕꯗ ꯏꯃꯦꯖ ꯇꯤꯚꯤ ꯁ꯭ꯇꯨꯗꯤꯑꯣꯗ ꯇꯔꯥꯝꯅ ꯑꯣꯛꯆꯔꯤ꯫ ꯊꯥꯒꯠꯆꯔꯤ꯫ ꯉꯁꯤꯁꯤ ꯑꯩꯈꯣꯏꯅ ꯀꯦꯅꯦꯗꯤ ꯃꯐꯝꯗ ꯊꯝꯖꯒꯗꯧꯔꯤꯕ ꯑꯍꯥꯟꯕ ꯋꯥꯍꯪꯁꯤ, ꯍꯥꯟꯅ ꯑꯩꯈꯣꯏ ꯈꯥ ꯃꯅꯤꯄꯨꯔ ꯀꯣꯂꯦꯖ ꯀꯛꯆꯤꯡꯒꯤ ꯄꯣꯂꯤꯇꯤꯀꯦꯜ ꯁꯥꯏꯟꯁꯀꯤ ꯂꯦꯛꯆꯔ ꯑꯣꯏꯕꯤꯔꯝꯃꯤ꯫ ꯑꯗꯨꯕꯨ ꯌꯥꯝꯅ ꯃꯤꯌꯥꯝꯅ ꯊꯥꯖꯗꯕ, ꯌꯥꯝꯅ ꯑꯊꯨꯕ ꯃꯇꯝꯁꯤꯗ ꯍꯥꯏꯇꯥꯔꯦ, ꯊꯥ 4 ꯃꯅꯨꯡꯁꯤꯗ ꯑꯩꯈꯣꯏꯒꯤ ꯄꯣꯂꯤꯇꯤꯛꯁꯇ ꯆꯪꯕꯤꯔꯛꯈꯤꯕ, ꯑꯗꯨ ꯏꯟꯗꯤꯌꯟ ꯅꯦꯁꯅꯦꯜ ꯀꯣꯡꯒ꯭ꯔꯦꯁꯇ ꯖꯣꯏꯟ ꯇꯧꯕꯤꯈꯤꯕ, ꯃꯁꯤꯒꯤ ꯇꯔꯅꯤꯡ ꯄꯣꯏꯟꯠꯁꯤ ꯂꯥꯏꯐꯀꯤ ꯌꯥꯝ ꯆꯥꯎꯕ ꯇꯔꯅꯤꯡ ꯄꯣꯏꯟꯠ ꯍꯥꯏꯅ ꯈꯟꯖꯩ꯫ ꯑꯗꯨꯒ ꯀꯩꯗꯧꯕꯒꯤ ꯃꯁꯤꯗ ꯄꯣꯂꯤꯇꯤꯛꯁꯀꯤ ꯂꯝꯕꯤ ꯆꯪꯕꯤꯔꯛꯏꯕꯅꯣ, ꯑꯗꯨꯒ INCꯁꯤ ꯀꯩꯗꯧꯕꯒꯤ, ꯑꯗꯒꯤ ꯅꯦꯁꯅꯦꯜ ꯄꯥꯔꯇꯤ ꯃꯌꯥꯝ ꯂꯩ ꯍꯥꯏꯖꯔꯤꯕ, ꯁꯤꯗ INCꯗ ꯆꯨꯁ ꯇꯧꯕꯤꯔꯤꯁꯤ ꯃꯔꯝ ꯁꯤ ꯁꯝꯂꯞꯄ ꯋꯥꯐꯝ ꯈꯔ ꯊꯝꯕꯤꯌꯨ꯫ ꯊꯥꯒꯠꯆꯔꯤ꯫ ꯑꯍꯥꯟꯕꯃꯛꯇꯗ ꯏꯕꯨꯙꯧ ꯈꯝꯂꯥꯡꯕꯕꯨ ꯈꯨꯔꯨꯝꯖꯔꯤ꯫ ꯂꯣꯏꯅ ꯂꯣꯏꯅꯅ ꯏꯃꯦꯖ ꯇꯤꯚꯤꯒꯤ ꯑꯩꯈꯣꯏꯒꯤ ꯀꯀꯥ ꯎꯇꯝ, ꯑꯗꯨꯒ ꯏꯃꯦꯖ ꯇꯤꯚꯤꯒꯤ ꯁ꯭ꯇꯥꯐꯁꯤꯡ, ꯑꯩꯕꯨ ꯑꯁꯤꯒꯨꯝꯕ ꯇꯥꯟꯖꯥ ꯑꯃ ꯄꯤꯕꯒꯤꯗꯃꯛꯇ ꯑꯩ ꯇꯁꯦꯡꯅ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯑꯩꯒꯤ ꯏꯔꯝꯗꯝ ꯀꯛꯆꯤꯡ ꯀꯦꯟꯗ꯭ꯔꯁꯤꯒꯤ ꯄ꯭ꯔꯖꯥ ꯈ꯭ꯋꯥꯏ ꯄꯨꯝꯅꯃꯛꯄꯨ ꯑꯩ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯌꯥꯝꯅ ꯃꯔꯤ ꯂꯩꯅꯕ ꯋꯥꯍꯪꯅꯤ ꯑꯩꯈꯣꯏ ꯀꯀꯥꯅ ꯍꯪꯕꯤꯔꯤꯁꯦ꯫ ꯑꯗꯨꯒ ꯇꯁꯦꯡꯅ ꯑꯩꯁꯨ ꯄꯣꯂꯤꯇꯤꯀꯦꯜ ꯁꯥꯏꯟꯁꯀꯤ ꯄ꯭ꯔꯣꯐꯦꯁꯔ ꯑꯃ ꯑꯣꯏꯅ ꯑꯩ ꯈꯥ ꯃꯅꯤꯄꯨꯔ ꯀꯣꯂꯦꯖ ꯀꯛꯆꯤꯡꯗ ꯑꯩ ꯆꯍꯤ 20ꯒꯤ ꯃꯌꯥꯁꯦ ꯑꯩ ꯊꯕꯛ ꯇꯧꯖꯔꯝꯕ꯫ ꯑꯗꯨꯒ ꯔꯥꯖꯅꯤꯇꯤꯗ ꯍꯧꯖꯤꯛ ꯆꯪꯉꯛꯏꯁꯤ ꯑꯩꯒꯤꯗꯤ ꯁꯤ ꯑꯩꯈꯣꯏ ꯚꯣꯂꯟꯇꯔꯤ ꯔꯤꯇꯥꯌꯔꯃꯦꯟꯅꯆꯤꯡꯕ ꯑꯗꯨ ꯀꯔꯤꯝ ꯅꯠꯆꯗꯦ꯫ ꯑꯩꯁꯦ ꯄꯨꯔꯥ ꯔꯤꯖꯥꯏꯟ ꯇꯧꯖꯕꯅꯦ ꯑꯩꯁꯦ꯫ ꯄꯨꯔꯥ ꯑꯩ ꯋꯤꯗꯥꯎꯠ ꯑꯦꯅꯤ ꯕꯦꯅꯤꯐꯤꯠꯅꯦ ꯍꯧꯖꯤꯛꯁꯦ꯫ ꯑꯩꯁꯦ ꯖꯤꯔꯣ ꯕꯦꯂꯦꯟꯁꯇ ꯂꯩꯔꯦ ꯑꯩꯒꯤ ꯍꯧꯖꯤꯛꯀꯤ ꯑꯣꯖꯥꯒꯤꯁꯦ꯫ ꯄꯦꯟꯁꯤꯜꯒꯤ ꯈꯨꯗꯣꯡꯆꯥꯕ ꯑꯃ ꯂꯩꯈꯤꯗ꯭ꯔꯦ꯫ ꯑꯩꯁꯦ ꯑꯗꯨꯅ ꯔꯤꯖꯥꯏꯟ ꯇꯧꯕꯅꯤ꯫ ꯃꯔꯝꯗꯤ ꯁꯤꯒꯤ ꯃꯇꯦꯛ ꯈꯤꯇꯪ ꯑꯩ ꯍꯧꯖꯤꯛꯀꯤꯗꯣ ꯑꯩ ꯍꯥꯏꯖꯔꯝꯒꯦ꯫ ꯑꯗꯨꯝ ꯍꯧꯔꯦ ꯄꯣꯂꯤꯇꯤꯛꯁꯀꯤ ꯁ꯭ꯇ꯭ꯔꯒꯜꯁꯦ꯫ ꯑꯩꯅ ꯊꯕꯛ ꯇꯣꯛꯆꯒꯦ ꯍꯥꯏꯕꯁꯤꯗꯩ ꯍꯧꯔꯦ꯫ ꯑꯩꯅ ꯊꯕꯛ ꯇꯣꯛꯀꯦ ꯍꯥꯏꯕ ꯃꯇꯝꯗ ꯑꯈꯪ ꯑꯍꯩ ꯃꯌꯥꯝ ꯑꯃ ꯂꯩꯕ, ꯑꯗꯨꯒ ꯀꯣꯔꯠꯀꯤ ꯀꯩꯒꯤ ꯁꯤꯒꯨꯝꯕꯒꯤ ꯀꯦꯁꯀꯤ ꯈꯪꯕ ꯃꯌꯥꯝ, ꯂꯤꯗꯔ ꯃꯌꯥꯝꯁꯨ ꯂꯩꯕꯅꯤꯅ, ꯃꯥꯁꯤ ꯊꯕꯛꯇꯒꯤ ꯇꯣꯛꯄꯁꯤꯗ ꯌꯦꯠꯂꯒꯗꯤ ꯚꯣꯠ ꯂꯦꯞꯄ ꯌꯥꯔꯣꯏ ꯍꯥꯏꯕꯁꯤ ꯈꯪꯕꯅꯤꯅ, ꯑꯩꯅ ꯊꯕꯛ ꯇꯣꯛꯆꯒꯦ ꯍꯥꯏꯕꯁꯤ, ꯑꯩ ꯍꯥꯟꯅ ꯑꯩ ꯚꯣꯂꯟꯇꯔꯤ ꯔꯤꯇꯥꯌꯔꯃꯦꯟ ꯊꯥꯖꯕꯅꯦ ꯑꯩꯁꯦ꯫ ꯉꯁꯤ ꯑꯍꯥꯟꯕ ꯑꯣꯏꯅ ꯑꯩ ꯃꯤꯗꯤꯌꯥꯗ ꯍꯥꯏꯖꯔꯤꯁꯤꯅꯤ꯫ ꯚꯣꯂꯟꯇꯔꯤ ꯔꯤꯇꯥꯌꯔꯃꯦꯟ ꯊꯥꯕꯁꯤꯗ ꯁꯨꯡꯂꯣꯏ ꯂꯣꯏ ꯅꯥꯏꯗꯕ ꯑꯩꯒꯤ ꯆꯦꯁꯦ ꯄꯤꯗꯕ꯫ ꯂꯥꯁꯇ ꯑꯩꯅ ꯃꯔꯤ ꯂꯩꯅꯕꯁꯤꯡ ꯎꯅꯕ ꯃꯇꯝꯗ ꯑꯩꯈꯣꯏꯁꯤ ꯃꯤ ꯈꯔꯅ ꯁꯤꯒꯤ ꯃꯥꯒꯤ ꯚꯣꯂꯟꯇꯔꯤ ꯔꯤꯇꯥꯌꯔꯃꯦꯟꯁꯦ, ꯁꯤꯒꯤ ꯄꯣꯠꯁꯤ ꯌꯥꯗꯅꯕ ꯑꯗꯨꯝ ꯆꯦꯟꯕꯁꯦ ꯑꯩ ꯊꯦꯡꯅꯔꯦ꯫ ꯑꯗꯨꯗꯒꯤꯗꯤ ꯑꯩ ꯂꯥꯁꯇ ꯑꯩ ꯔꯤꯖꯥꯏꯟ ꯑꯣꯏꯅ, ꯄꯨꯔꯥ ꯔꯤꯖꯥꯏꯟ ꯑꯣꯏꯅ ꯊꯥꯕꯅꯦ꯫ ꯑꯃꯨꯛ ꯑꯩ ꯄ꯭ꯔꯣꯁꯦꯁ ꯐꯖꯅ ꯁꯥꯡꯅ ꯆꯪꯁꯤꯜꯂꯨꯔꯕꯅꯦ꯫ ꯆꯪꯁꯤꯜꯂꯒ ꯑꯩ ꯔꯤꯖꯥꯏꯟ ꯊꯥꯖꯕꯅꯤ꯫ ꯑꯗꯨꯅ ꯄꯣꯂꯤꯇꯤꯛꯁꯁꯤ ꯉꯁꯥꯏꯒꯤ ꯃꯌꯥꯝꯅꯁꯨ ꯍꯥꯏꯅꯩꯁꯦ ꯗꯔꯇꯤ ꯒꯦꯝꯁꯨ ꯍꯥꯏ꯫ ꯑꯗꯨꯒ ꯑꯩꯈꯣꯏꯗꯗꯤ, ꯑꯩꯅ ꯈꯟꯖꯕꯗꯗꯤ, it's not dirty, the people in the politics are dirtyꯅꯦꯕꯀꯣ꯫ Yes, yes. ꯑꯗꯨꯒꯤ ꯄꯣꯠꯇꯨꯗꯅꯤ ꯉꯁꯤ ꯑꯩꯅ ꯔꯥꯖꯅꯤꯇꯤ ꯆꯪꯖꯔꯛꯏꯁꯦ꯫ ꯍꯣꯏ꯫ ꯃꯌꯥꯝꯒꯤ ꯀꯟꯁꯦꯞꯁꯤꯗ ꯑꯩꯅ, ꯃꯌꯥꯝꯅ ꯎꯕꯤꯔꯤꯕ ꯔꯥꯖꯅꯤꯇꯤꯁꯤ ꯌꯥꯝ ꯃꯣꯠꯄꯅꯤ, ꯃꯁꯤꯗꯤ ꯀꯩꯗꯧ ꯌꯥꯎꯗꯣꯏꯅꯣ ꯍꯥꯏꯕ꯫ ꯑꯗꯨꯕꯨ ꯑꯦꯕ꯭ꯔꯤꯊꯤꯡ ꯑꯩꯒꯤ ꯂꯥꯏꯐꯇ ꯉꯁꯤ ꯑꯌꯨꯛ ꯍꯦꯛ ꯍꯧꯒꯠꯄꯗꯒꯤ ꯍꯌꯦꯡ ꯇꯨꯝꯗ꯭ꯔꯤ ꯐꯥꯎꯒꯤ ꯂꯥꯏꯐꯁꯤꯗ ꯄꯣꯂꯤꯇꯤꯛꯁ ꯌꯥꯎꯗꯕ ꯃꯇꯥꯡ ꯀꯩꯝ ꯌꯥꯎꯗꯦꯕ꯫ ꯑꯗꯨꯅ ꯃꯤꯑꯣꯏꯕꯗꯤ ꯑꯉꯥꯡ ꯍꯦꯛ ꯄꯣꯛꯂꯛꯄꯗꯒꯤ ꯔꯥꯖꯅꯤꯇꯤ ꯍꯧꯔꯕꯅꯦ꯫ ꯍꯧꯖꯤꯛꯇꯤ ꯄꯨꯛꯅꯨꯡꯗꯒꯤ ꯍꯧꯈ꯭ꯔꯕꯅꯦ꯫ ꯉꯁꯥꯏꯒꯤ ꯑꯩꯈꯣꯏꯒꯤ ꯍꯤꯗꯥꯛ ꯑꯥꯏꯔꯟ ꯆꯥꯕꯗꯒꯤ ꯍꯧꯈ꯭ꯔꯕꯅꯦꯕ꯫ ꯁꯤꯁꯨ, ꯁꯤ ꯑꯣꯜ ꯄꯣꯂꯤꯇꯤꯛꯁꯀꯤ ꯃꯥꯒꯤ ꯄꯣꯂꯤꯁꯤꯗꯨ ꯉꯥꯛꯇꯅꯦꯕ꯫ ꯑꯗꯨꯅꯅꯦ ꯑꯩꯅ ꯑꯩ ꯀꯛꯆꯤꯡ ꯀꯦꯟꯗ꯭ꯔꯗ ꯑꯣꯔ ꯃꯅꯤꯄꯨꯔ ꯏꯟ ꯖꯦꯅꯔꯦꯜ ꯂꯥꯛꯄ ꯃꯇꯝꯗ ꯑꯩꯈꯣꯏꯁꯨ ꯅꯍꯥ ꯑꯣꯏꯔꯤꯉꯩꯗꯒꯤ ꯑꯩꯈꯣꯏꯅ ꯑꯩꯒꯤ ꯁꯕꯖꯦꯛꯁꯤ ꯉꯁꯥꯏ ꯀꯀꯥꯅ ꯍꯥꯏꯕꯤꯕ ꯄꯣꯂꯤꯇꯤꯀꯦꯜ ꯁꯥꯏꯟꯁꯁꯦ ꯑꯩ ꯖꯁ ꯑꯦꯛꯁꯤꯗꯦꯟ ꯑꯣꯏꯅ ꯆꯨꯁ ꯇꯧꯈꯤꯕ ꯅꯠꯇꯦ꯫ ꯑꯩꯅ 1993ꯗ ꯒ꯭ꯔꯦꯖꯨꯑꯦꯁꯟ ꯇꯧꯕ ꯃꯇꯝꯗ ꯑꯩꯁꯦ 12 ꯐꯥꯎ ꯑꯩ ꯑꯣꯞꯁꯅꯦꯜ ꯂꯧꯔꯒ ꯑꯩꯁꯦ one day I will join politics ꯍꯥꯏꯔꯒ ꯑꯩꯁꯦ 2022ꯁꯤꯗ ꯑꯩ ꯁꯣꯏꯗꯅ ꯑꯩ ꯏꯂꯦꯛꯁꯟ ꯂꯦꯞꯄ ꯌꯥꯏ ꯍꯥꯏꯕꯁꯦ ꯑꯩꯅ ꯗ꯭ꯔꯤꯝ ꯑꯃ ꯑꯩꯅ ꯇꯧꯈꯤꯕ꯫ 93ꯗ ꯑꯩꯅ ꯒ꯭ꯔꯦꯖꯨꯑꯦꯁꯟ ꯇꯧꯕ ꯃꯇꯝꯗ ꯑꯩ ꯄꯣꯂꯤꯇꯤꯀꯦꯜ ꯁꯥꯏꯟꯁ ꯑꯣꯅꯔꯁꯁꯦ ꯁꯤꯗ ꯈꯜꯂꯒ ꯉꯁꯥꯏꯒꯤ it's a dirty game ꯍꯥꯏꯔꯤꯕ ꯄꯣꯠꯁꯦ, ꯁꯤꯃ ꯑꯩꯅ ꯊꯨꯒꯥꯏꯅꯤꯡꯕ, ꯄ꯭ꯂꯁ ꯀꯛꯆꯤꯡ ꯀꯦꯟꯗ꯭ꯔꯗ ꯑꯩꯅ ꯁꯨꯝ ꯎꯖꯔꯛꯄꯗ ꯍꯧꯖꯤꯛꯐꯥꯎꯗ ꯃꯌꯥꯝ ꯑꯃ ꯇꯧꯕꯤꯔꯝꯕ ꯂꯩꯕꯁꯤꯗ, ꯀꯔꯤꯒꯨꯝꯕ ꯑꯩꯅ ꯈꯪꯖꯔꯤꯕ, ꯑꯩꯅ ꯃꯄꯥꯟꯗ ꯀꯩꯗ ꯇꯝꯖꯔꯨꯕ, ꯊꯦꯡꯅꯖꯔꯨꯕ, ꯁ꯭ꯇꯨꯗꯦꯟ ꯂꯥꯏꯐꯇ ꯊꯦꯡꯅꯔꯛꯄ ꯑꯩꯒꯤ ꯁ꯭ꯇꯨꯗꯦꯟ ꯑꯦꯛꯇꯤꯚꯤꯖꯝꯒꯤ ꯅꯣꯂꯦꯖ, ꯑꯩꯒꯤ ꯑꯦꯛꯁꯄꯤꯔꯤꯌꯦꯟꯁꯁꯤꯡꯗꯣ ꯈꯤꯇꯪ ꯁꯤꯌꯔ ꯇꯧꯔꯒꯗꯤ, ꯑꯩꯒꯤ ꯄ꯭ꯔꯖꯥꯁꯤꯗ, ꯑꯣꯔ ꯑꯦꯅꯤ ꯒꯣꯔꯃꯦꯟ ꯁ꯭ꯀꯤꯝ ꯍꯥꯏꯔꯣ, ꯑꯣꯔ ꯑꯦꯅꯤ ꯄꯣꯂꯤꯁꯤ ꯍꯥꯏꯔꯣ, ꯍꯦꯟꯅ ꯍꯥꯏꯗꯤ ꯃꯗꯨꯒꯤ ꯀꯥꯟꯅꯕ ꯂꯧꯕꯗ ꯑꯩ ꯏꯁꯥꯃꯛꯅ ꯌꯥꯎꯔꯒꯗꯤ ꯍꯦꯟꯅ ꯐꯪꯒꯅꯤ, ꯍꯦꯟꯅ ꯐꯅꯤ ꯍꯥꯏꯕꯗꯣ ꯑꯗꯨ ꯇꯧꯍꯟꯕ ꯑꯃ ꯆꯪꯉꯤꯅ꯫ ꯑꯗꯨ ꯑꯩ ꯑꯣꯏꯔꯒꯗꯤ, ꯑꯩ ꯃꯣꯏ ꯐꯠꯇꯦ ꯍꯥꯏꯖꯕ ꯅꯠꯇꯕ, ꯑꯩ ꯑꯣꯏꯔꯒꯗꯤ ꯃꯣꯏꯅ ꯇꯧꯔꯤꯗꯨꯗꯤ ꯈꯔꯗꯁꯨ ꯍꯦꯟꯒꯅꯤ, ꯁꯝ ꯄꯔꯁꯦꯟꯗꯁꯨ ꯍꯦꯟꯒꯅꯤ ꯈꯟꯖꯔꯒ ꯑꯩ ꯑꯗꯨꯃꯥꯏꯅ ꯑꯩꯒꯤ ꯇꯔꯅꯤꯡ ꯄꯣꯏꯟ ꯍꯥꯏꯇꯥꯔꯦ ꯑꯩ ꯂꯥꯏꯐꯇ꯫ ꯌꯥꯝ ꯆꯥꯎꯕ ꯇꯔꯅꯤꯡ ꯄꯣꯏꯟ꯫ ꯑꯗꯨꯃꯛꯅꯤ꯫ ꯑꯗꯨꯒ ꯑꯗꯨꯅ ꯑꯃꯨꯛꯁꯨ ꯑꯩꯅ ꯑꯩꯒꯤꯗꯤ ꯑꯩꯅ ꯇꯧꯒꯦ ꯈꯟꯈꯤꯕ ꯄꯣꯠ ꯑꯃꯁꯨ ꯑꯣꯏꯕ, ꯍꯥꯟꯅꯗꯒꯤ ꯁꯕꯖꯦꯛꯁꯨ ꯑꯩ ꯄꯣꯂꯤꯇꯤꯀꯦꯜ ꯁꯥꯏꯟꯁ ꯂꯧꯖꯔꯛꯄ꯫ ꯁꯤꯒꯤ ꯃꯌꯥꯝꯁꯤꯅ ꯑꯩ ꯍꯟꯗꯛꯀꯤ 2022ꯒꯤ ꯏꯂꯦꯛꯁꯟꯁꯤꯗ ꯑꯩ ꯃꯤꯔꯦꯞ ꯑꯃ ꯑꯣꯏꯒꯦ ꯍꯥꯏꯕꯁꯤ ꯈꯟꯖꯔꯒ ꯑꯩ ꯏꯟꯗꯤꯌꯟ ꯅꯦꯁꯅꯦꯜ ꯀꯣꯡꯒ꯭ꯔꯦꯁꯇ ꯑꯩ ꯌꯥꯎꯖꯔꯛꯄꯅꯤ꯫ ꯑꯗꯨꯒ ꯉꯁꯥꯏ ꯍꯪꯕꯤꯈꯤꯕ ꯀꯩꯗꯧꯕꯒꯤ ꯏꯟꯗꯤꯌꯟ ꯅꯦꯁꯅꯦꯜ ꯀꯣꯡꯒ꯭ꯔꯦꯁ ꯈꯜꯂꯤꯅꯣ? ꯄꯥꯔꯇꯤ ꯃꯌꯥꯝ ꯑꯃ ꯍꯧꯖꯤꯛ ꯂꯩꯔꯤꯁꯦ ꯅꯦꯁꯅꯦꯜꯒꯤ꯫ ꯁꯤꯗ ꯐꯥꯔꯁ ꯑꯩꯅ ꯊꯝꯖꯅꯤꯡꯕꯁꯦ, ꯁ꯭ꯇꯦꯠꯇꯁꯨ ꯍꯧꯖꯤꯛ ꯁꯦꯟꯇꯔꯗꯁꯨ ꯚꯥꯔꯇꯤꯌ ꯖꯅꯇꯥ ꯄꯥꯔꯇꯤꯒꯤ ꯒꯚꯔꯟꯃꯦꯟꯠꯅ, ꯍꯥꯏꯗꯤ ꯁꯦꯟꯇꯔꯗꯁꯨ, ꯁ꯭ꯇꯦꯠꯇꯁꯨ ꯚꯥꯔꯇꯤꯌ ꯖꯅꯇꯥ ꯄꯥꯔꯇꯤꯅ ꯂꯤꯗ ꯇꯧꯔꯤꯅꯦꯕ꯫ ꯑꯗꯨꯅ ꯁꯤꯒꯤ ꯄꯣꯠꯁꯤꯗ ꯑꯩꯅ ꯌꯥꯝ ꯁꯛꯇꯤ ꯄꯥꯝꯕ ꯑꯣꯏꯔꯝꯃꯕ, ꯑꯩ ꯚꯥꯔꯇꯤꯌ ꯖꯅꯇꯥ ꯄꯥꯔꯇꯤ ꯌꯥꯎꯔꯝꯕꯁꯨ ꯌꯥꯏ꯫ ꯑꯗꯨꯕꯨ ꯑꯩꯅ ꯄꯥꯔꯇꯤ ꯃꯌꯥꯝꯁꯤꯒꯤ, as a student of political science, ꯑꯩꯅ ꯂꯣꯏꯅ ꯃꯣꯏꯒꯤ ꯀꯟꯁꯇꯤꯇ꯭ꯌꯨꯁꯟ, ꯃꯣꯏꯒꯤ ꯄ꯭ꯔꯤꯟꯁꯤꯄꯜꯁ, ꯃꯣꯏꯒꯤ ꯑꯥꯏꯗꯤꯌꯦꯜꯁꯤꯡ ꯃꯌꯥꯝꯁꯤ ꯅꯩꯅꯀꯥꯟꯗ, ꯏꯟꯗꯤꯌꯟ ꯅꯦꯁꯅꯦꯜ ꯀꯣꯡꯒ꯭ꯔꯦꯁꯁꯦ ꯑꯩꯅ ꯀꯩꯗꯧꯕꯩ ꯈꯜꯂꯤꯅꯣ ꯍꯥꯏ ꯇꯥꯔꯒꯗꯤ, ꯃꯣꯏꯒꯤ is very secular, democratic, ꯑꯗꯨꯒ any kind of changeꯁꯦ, they believe in social change, but through peaceful and democratic means ꯍꯥꯏꯌꯦꯕ꯫ ꯑꯗꯨꯅ ꯏꯟꯗꯤꯌꯟ ꯅꯦꯁꯅꯦꯜ ꯀꯣꯡꯒ꯭ꯔꯦꯁꯁꯤ, moreover, is a grand old party of Indiaꯅꯦ꯫ ꯑꯗꯨꯒ ꯏꯟꯗꯤꯌꯥꯒꯤ ꯐ꯭ꯔꯤꯗꯝ ꯁ꯭ꯇ꯭ꯔꯒꯜꯗ ꯉꯁꯤ ꯑꯩꯈꯣꯏꯅ ꯅꯤꯡꯇꯝꯕ ꯂꯩꯕꯥꯛ ꯑꯃ ꯑꯣꯏꯔꯤ ꯀꯥꯏꯅ ꯑꯩꯈꯣꯏꯅ ꯆꯥꯎꯊꯣꯛꯅ ꯄ꯭ꯔꯤꯊꯤꯕꯤꯒꯤ ꯃꯌꯥꯝ ꯃꯥꯡꯗ ꯂꯦꯞꯄꯤꯕ, ꯁꯤꯗ ꯑꯆꯧꯕ ꯗꯥꯏꯇ ꯂꯧꯈꯤꯕ ꯑꯗꯨꯒꯨꯝꯕ ꯂꯤꯗꯔꯁꯤꯡ ꯑꯗꯨꯒꯤ ꯃꯈꯣꯏꯅ ꯌꯥꯠꯄꯤꯔꯝꯕ ꯂꯝꯕꯤꯗꯨꯗ ꯆꯠꯄ ꯄꯥꯔꯇꯤ ꯑꯃ ꯑꯣꯏꯅ ꯊꯤꯔꯛꯄ꯫ ꯃꯣꯔꯑꯣꯚꯔ, ꯃꯣꯏꯒꯤ ꯁꯦꯀꯨꯂꯔ ꯑꯣꯏꯕ, ꯑꯗꯨꯒ ꯀꯛꯆꯤꯡ ꯀꯦꯟꯗ꯭ꯔꯁꯤ ꯌꯦꯡꯀꯥꯟꯗ ꯀꯛꯆꯤꯡ ꯀꯦꯟꯗ꯭ꯔꯁꯤ is a mini Indiaꯅꯦꯕ꯫ ꯑꯩꯈꯣꯏꯒꯤ ꯈ꯭ꯔꯤꯁꯇꯤꯌꯥꯟꯒꯤ ꯄꯣꯄꯨꯂꯦꯁꯟ ꯑꯩꯈꯣꯏ ꯚꯣꯇꯔ ꯌꯥꯎꯔꯤ, ꯃꯨꯁꯂꯤꯝꯒꯤ ꯏꯆꯤꯟ ꯏꯅꯥꯎꯁꯤꯡ ꯌꯥꯎꯔꯤ, ꯃꯩꯇꯩ ꯌꯥꯎꯔꯤ, ꯃꯩꯇꯩ ꯈ꯭ꯔꯤꯁꯇꯤꯌꯥꯟꯒꯤ ꯌꯥꯎꯔꯤ, ꯍꯤꯟꯗꯨ ꯕꯩꯁꯅꯚꯥꯏꯠꯀꯤ ꯌꯥꯎꯔꯤ, ꯁꯅꯥꯃꯍꯤꯒꯤ ꯌꯥꯎꯔꯤ, ꯁꯨꯃꯥꯏꯅ ꯃꯌꯥꯝ ꯌꯥꯎꯕ ꯀꯥꯟꯁꯤꯗ ꯑꯇꯣꯞꯄ ꯄꯥꯔꯇꯤ ꯌꯥꯝꯅ ꯀꯝꯃꯨꯅꯦꯜꯗ ꯏꯟꯀ꯭ꯂꯥꯏꯟ ꯇꯧꯕ, ꯔꯤꯂꯤꯖꯟꯗ ꯏꯟꯀ꯭ꯂꯥꯏꯟ ꯇꯧꯕ ꯄꯥꯔꯇꯤ ꯃꯌꯥꯝ ꯑꯃꯁꯨ ꯂꯩꯕ, ꯌꯥꯝꯅ ꯍꯥꯔꯗꯀꯣꯔ ꯔꯥꯏꯠ ꯋꯤꯡ, ꯑꯗꯣ ꯑꯩꯈꯣꯏ ꯀꯩ ꯍꯥꯏꯅꯤ, ꯐꯦꯅꯥꯇꯤꯛ, ꯁꯨꯝꯕ ꯃꯌꯥꯝꯁꯤ ꯌꯦꯡꯉꯀꯥꯟꯗ ꯑꯩꯅ ꯑꯩꯈꯣꯏꯒꯤ ꯃꯅꯤꯄꯨꯔꯒꯤ ꯂꯩꯍꯥꯎ, ꯏꯟꯗꯤꯌꯥꯒꯤ ꯂꯩꯍꯥꯎꯁꯤ ꯌꯦꯡꯉꯀꯥꯟꯗ ꯄꯣꯂꯤꯇꯤꯛꯁꯀꯤ ꯈ꯭ꯋꯥꯏꯗꯒꯤ ꯌꯥꯝꯅ ꯐꯔꯇꯥꯏꯜ ꯑꯣꯏꯕ ꯑꯩꯈꯣꯏ ꯀꯛꯆꯤꯡ ꯀꯦꯟꯗ꯭ꯔꯗꯁꯨ ꯑꯗꯨꯒꯨꯝꯕ ꯄꯥꯔꯇꯤꯗꯨ ꯊꯤꯔꯛꯄꯗ ꯑꯩꯅ ꯏꯟꯗꯤꯌꯟ ꯅꯦꯁꯅꯦꯜ ꯀꯪꯒ꯭ꯔꯦꯁꯁꯤ ꯑꯩꯅ ꯆꯨꯁ ꯇꯧꯖꯕꯅꯤ ꯍꯥꯏꯅ ꯊꯝꯖꯒꯦ꯫ ꯌꯥꯝ ꯅꯨꯡꯉꯥꯏ꯫ ꯑꯗꯨꯒ ꯍꯥꯟꯅ ꯑꯩꯈꯣꯏ ꯀꯛꯆꯤꯡ ꯕ꯭ꯂꯣꯛ ꯀꯪꯒ꯭ꯔꯦꯁꯀꯤꯁꯨ ꯑꯩꯈꯣꯏꯒꯤ ꯀꯛꯆꯤꯡ ꯑꯦꯁꯦꯝꯕ꯭ꯂꯤ ꯀꯣꯟꯁꯇꯤꯇ꯭ꯋꯦꯟꯁꯤꯁꯤꯗ ꯑꯩꯈꯣꯏ ꯃꯤꯔꯦꯞ ꯑꯩꯈꯣꯏ ꯑꯅꯤꯁꯨ ꯍꯥꯟꯅ ꯂꯦꯞꯀꯅꯤ ꯍꯥꯏꯗꯅ ꯏꯟꯇꯦꯟꯗꯤꯡ ꯀꯦꯟꯗꯤꯗꯦꯠ ꯍꯥꯏꯇꯥꯔꯦ꯫ ꯑꯩꯈꯣꯏ ꯀꯦꯅꯦꯗꯤꯒ ꯆꯠꯃꯤꯟꯅꯔꯝꯃꯤꯀꯣ꯫ ꯍꯣꯏ꯫ ꯑꯗꯣ ꯃꯈꯣꯏ ꯍꯧꯖꯤꯛꯁꯤ ꯂꯥꯏꯕꯛ ꯐꯕꯗꯒꯤ ꯍꯥꯏꯗ꯭ꯔꯥ, ꯏꯁꯣꯔꯅ ꯊꯧꯖꯥꯟꯕꯤꯕꯗꯒꯤ ꯍꯥꯏꯒꯗ꯭ꯔꯥ, ꯍꯧꯖꯤꯛ ꯀꯦꯅꯦꯗꯤꯗ ꯇꯤꯀꯦꯠꯁꯤ ꯐꯪꯉꯦ꯫ ꯍꯧꯖꯤꯛ ꯂꯩꯍꯧꯔꯤꯕ ꯑꯩꯈꯣꯏꯒꯤ ꯏꯟꯇꯦꯟꯗꯤꯡ ꯀꯦꯟꯗꯤꯗꯦꯠ ꯑꯣꯏꯕꯤꯔꯝꯕ ꯑꯅꯤꯁꯤꯒ ꯃꯃꯥꯡꯗꯗꯤ ꯑꯩꯈꯣꯏ ꯃꯁꯤ ꯀꯪꯒ꯭ꯔꯦꯁꯀꯤꯗ ꯅꯠꯇꯦ꯫ ꯍꯧꯖꯤꯛ ꯂꯩꯔꯤꯕ BJP ꯈꯪꯗꯦ ꯈꯪꯗꯦ, ꯏꯟꯇꯦꯟꯗꯤꯡ ꯀꯦꯟꯗꯤꯗꯦꯠꯁꯤꯅ ꯑꯣꯟꯊꯣꯛꯅ ꯌꯥꯝꯅ ꯆꯥꯎꯊꯣꯛꯅꯈ꯭ꯔꯦ꯫ ꯃꯁꯤꯗ ꯃꯈꯣꯏꯁꯨ ꯑꯩꯈꯣꯏ ꯁꯞꯄꯣꯔꯠ ꯇꯧꯅꯅꯤ ꯍꯥꯏꯕ ꯋꯥꯐꯝꯁꯤꯗꯤ ꯑꯗꯨꯝ ꯑꯌꯥꯝꯕ ꯂꯣꯏ ꯊꯝꯅꯩ꯫ ꯑꯗꯣ ꯀꯛꯆꯤꯡꯒꯤ ꯃꯇꯥꯡꯁꯤꯗꯤ ꯀꯔꯤ ꯐꯤꯕꯝꯗ ꯂꯩ ꯍꯥꯏꯕꯁꯤꯗꯤ ꯍꯧꯖꯤꯛ ꯃꯥꯅꯤ, ꯃꯥꯅꯤ꯫ ꯁꯤ ꯃꯌꯥꯝ ꯌꯥꯝ ꯍꯪꯅꯕ, ꯌꯥꯝ ꯈꯧꯔꯥꯡꯕ ꯌꯥꯝ ꯀꯩꯅꯣꯅꯤ꯫ ꯍꯣꯏ꯫ ꯑꯗꯣ ꯑꯩꯅ ꯍꯥꯟꯅ ꯃꯤꯗꯤꯌꯥꯗꯁꯨ ꯍꯥꯏꯖꯕ ꯂꯩꯕꯅꯤ, ꯑꯩꯈꯣꯏꯒꯤ ꯏꯟꯇꯦꯟꯗꯤꯡ ꯀꯦꯟꯗꯤꯗꯦꯠꯀꯤ ꯃꯁꯤꯡꯁꯤ ꯄꯥꯔꯇꯤ ꯃꯌꯥꯝꯁꯤꯗ ꯑꯩꯈꯣꯏ BJPꯁꯤꯅ ꯈ꯭ꯋꯥꯏ ꯌꯥꯝꯃꯦ꯫ ꯈ꯭ꯋꯥꯏ ꯌꯥꯝꯃꯦ꯫ ꯑꯗꯣ ꯑꯇꯣꯞ ꯑꯇꯣꯞꯄ ꯄꯥꯔꯇꯤ ꯃꯌꯥꯝ ꯂꯩꯔꯦ, ꯑꯩꯈꯣꯏ ꯀꯪꯒ꯭ꯔꯦꯁꯁꯤꯁꯨ꯫ ꯑꯗꯨꯒ ꯑꯩꯅ ꯍꯥꯏꯖꯕꯗꯤ ꯑꯣꯜ ꯃꯅꯤꯄꯨꯔꯒꯤ ꯑꯦꯚꯔꯦꯖꯁꯤ ꯌꯦꯡꯉꯀꯥꯟꯗ BJPꯒꯤ ꯇꯤꯀꯦꯠ ꯇꯥꯟꯅꯕꯁꯤꯅ ꯃꯁꯤꯡ ꯍꯦꯜꯂꯦ꯫ ꯍꯦꯜꯂꯦ꯫ ꯑꯗꯣ ꯋꯦꯔꯦꯁ ꯀꯛꯆꯤꯡꯗꯗꯤ ꯀꯪꯒ꯭ꯔꯦꯁꯀꯤ ꯇꯤꯀꯦꯠ ꯇꯥꯟꯅꯕꯅ ꯍꯦꯜꯂꯦꯕ꯫ ꯑꯗꯨꯅ ꯁꯤꯒꯤ ꯄꯣꯠꯁꯦ ꯑꯩꯅ ꯊꯝꯖꯅꯤꯡꯉꯤꯕ ꯋꯥꯐꯝꯗꯤ, ꯀꯩꯗꯧꯕꯩ ꯀꯪꯒ꯭ꯔꯦꯁꯇ ꯇꯤꯀꯦꯠ ꯇꯥꯟꯅꯔꯤꯕ ꯁꯤꯅꯤ꯫ ꯃꯌꯥꯝꯅ BJPꯗ ꯇꯥꯟꯅꯒꯅ ꯀꯛꯆꯤꯡꯗꯗꯤ ꯀꯪꯒ꯭ꯔꯦꯁꯇ ꯇꯥꯟꯅꯩ꯫ ꯑꯗꯨꯅ ꯁꯤꯒꯤ, ꯑꯗꯣ ꯍꯧꯖꯤꯛꯄꯨꯗꯤ ꯑꯃꯨꯛ BJPꯗꯁꯨ ꯁꯝ ꯄꯣꯂꯤꯇꯤꯀꯦꯜꯂꯤ ꯑꯥꯎꯠꯗꯦꯇꯦꯠ ꯈꯔ, ꯍꯥꯏꯗꯤ ꯑꯗꯨꯒ ꯆꯟꯅꯗꯕ, ꯑꯃꯗ ꯆꯟꯅꯗꯕꯒꯤ ꯄꯥꯊꯣꯛꯈꯤꯕ ꯈꯔ ꯑꯃ BJPꯔꯣꯝꯗ ꯍꯧꯖꯤꯛ ꯇꯥꯟꯅꯕ ꯌꯥꯎꯔꯦ꯫ ꯑꯗꯣ ꯀꯛꯆꯤꯡꯒꯤ ꯍꯥꯟꯅ ꯎꯅꯔꯤꯕ ꯃꯌꯥꯝ ꯎꯅꯔꯤꯁꯤꯗꯤ ꯀꯪꯒ꯭ꯔꯦꯁꯇ ꯂꯣꯏ ꯇꯥꯟꯅꯕꯅꯦ꯫ ꯃꯥꯅꯤ꯫ ꯑꯗꯨꯅ ꯁꯤꯒꯤꯁꯤꯃ ꯉꯁꯥꯏ ꯐꯥꯔꯁ ꯄꯣꯏꯟꯠꯇ Kakching is one of the most literate constituency in among the 60 constituency. ꯑꯗꯨꯅ ꯀꯛꯆꯤꯡꯅ ꯑꯩꯈꯣꯏ ꯊꯥꯏꯅꯒꯤ ꯄꯨꯌꯥ ꯍꯥꯏꯕ ꯀꯛꯆꯤꯡꯅ ꯈꯟꯕ, ꯀꯛꯆꯤꯡꯅ ꯌꯥꯎꯔꯛꯄ ꯑꯦꯅꯤ ꯏꯁꯨ ꯑꯃꯅ ꯃꯅꯤꯄꯨꯔꯒꯤ ꯑꯑꯣꯟꯕ ꯑꯃ, ꯑꯍꯣꯡꯕ ꯑꯃ ꯂꯥꯛꯀꯅꯤ ꯍꯥꯏꯕꯒꯤ ꯊꯥꯖꯕꯗꯣ ꯑꯗꯨꯅꯤ ꯍꯧꯖꯤꯛ ꯀꯪꯒ꯭ꯔꯦꯁꯇ ꯇꯥꯟꯅꯔꯛꯏꯁꯦ꯫ ꯑꯗꯨꯅ "This time Congress will definitely come to power" ꯍꯥꯏꯁꯤꯅꯦꯕ꯫ ꯁꯤꯒꯤ ꯁꯦꯀꯥ ꯑꯃ ꯄꯤꯍꯧꯔꯝꯃꯦ ꯀꯛꯆꯤꯡꯗ ꯀꯪꯒ꯭ꯔꯦꯁ ꯇꯤꯀꯦꯠ ꯇꯥꯟꯅꯕꯁꯦ꯫ ꯉꯁꯥꯏ ꯑꯩꯅ ꯊꯝꯖꯔꯤꯕ ꯑꯩꯈꯣꯏꯒꯤ ꯌꯨꯠꯁꯇ, ꯑꯗꯨꯒ ꯅꯨꯄꯤ ꯑꯉꯥꯡ ꯌꯦꯡꯉꯒ ꯃꯣꯁꯂꯤ they are literate ꯉꯥꯛꯇꯅꯦꯕ꯫ ꯁꯤꯒꯤ ꯂꯩꯕ꯫ ꯑꯗꯨꯒ ꯄ꯭ꯂꯁ ꯉꯁꯥꯏ ꯏꯟꯗꯤꯄꯦꯟꯗꯦꯟ ꯀꯦꯟꯗꯤꯗꯦꯠ ꯑꯣꯏꯕꯤꯔꯝꯕ, ꯑꯩꯒ ꯆꯠꯃꯤꯟꯅꯔꯝꯕ, ꯑꯩꯒꯤꯗꯤ ꯑꯩ ꯃꯤꯡ ꯑꯣꯏꯅ ꯄꯟꯖꯔꯣꯏ, ꯌꯥꯝ ꯏꯀꯥꯏ ꯈꯨꯝꯅꯖꯕ ꯑꯩꯒꯤ ꯀꯀꯥ ꯅꯥꯎꯔꯦꯝ ꯀꯣꯕꯤꯟ, ꯑꯗꯨꯒ ꯑꯩꯒꯤ ꯏꯌꯥꯝꯕ ꯇꯥꯃꯣ ꯌꯦꯡꯈꯣꯝ ꯅꯤꯂꯆꯟꯗ꯭ꯔ, ꯑꯗꯨꯒ ꯑꯩ ꯏꯁꯥꯃꯛ ꯑꯩꯈꯣꯏ ꯑꯍꯨꯝꯁꯤ ꯇꯥꯃꯣꯒꯤ ꯃꯦꯗꯤꯌꯥ ꯃꯌꯥꯝ ꯃꯃꯥꯡꯁꯤꯗ ꯑꯩꯈꯣꯏ, ꯑꯗꯨꯒ ꯑꯗꯨꯒꯤ ꯃꯊꯪꯗ ꯑꯃꯨꯛ ꯑꯩꯈꯣꯏꯒꯤ ꯁꯦꯟꯇ꯭ꯔꯦꯜꯒꯤ ꯑꯩꯈꯣꯏ AICCꯒꯤ ꯑꯣꯕꯖꯔꯚꯔ, ꯍꯥꯟꯅꯒꯤ ꯐꯣꯔꯃꯔ ꯌꯨꯅꯤꯌꯟ ꯃꯤꯅꯤꯁꯇꯔ ꯚꯛꯇ ꯆꯔꯟꯗꯥꯁꯖꯤꯒꯤ ꯃꯃꯥꯡꯗ ꯑꯩꯈꯣꯏ ꯑꯍꯨꯝꯃꯛ ꯂꯣꯏꯅ ꯋꯥꯁꯛꯅꯈꯤꯕ꯫ ꯑꯗꯣ ꯉꯁꯤ ꯐꯥꯎꯕ ꯑꯗꯨꯒꯤ ꯋꯥꯁꯛꯇꯨ ꯑꯩꯈꯣꯏ ꯀꯥꯏꯗꯅ ꯆꯠꯃꯤꯟꯅꯔꯤ ꯍꯥꯏꯕꯒꯤ ꯊꯥꯖꯕꯗꯨ ꯊꯝꯖꯒꯦ꯫ ꯑꯩꯈꯣꯏꯒꯤ ꯀꯀꯥ ꯀꯣꯕꯤꯟꯁꯨ, ꯇꯥꯃꯣ ꯅꯤꯂꯆꯟꯗ꯭ꯔꯁꯨ ꯀꯛꯆꯤꯡ ꯀꯦꯟꯗ꯭ꯔꯗ ꯏꯟꯗꯤꯌꯟ ꯅꯦꯁꯅꯦꯜ ꯀꯣꯡꯒ꯭ꯔꯦꯁ ꯀꯥꯍꯟꯗꯕ ꯌꯥꯗꯦ ꯍꯥꯏꯕ ꯋꯥꯈꯜꯂꯣꯟꯗ ꯑꯩꯈꯣꯏ ꯂꯥꯛꯃꯤꯟꯅꯕꯅꯤ꯫ ꯍꯧꯖꯤꯛꯁꯨ ꯑꯗꯨꯝ ꯄꯥꯔꯇꯤꯒꯤ ꯄ꯭ꯔꯤꯟꯁꯤꯄꯜꯗꯨꯒꯤ ꯃꯅꯨꯡꯗ ꯂꯩꯔꯤ꯫ ꯑꯗꯨꯒ ꯑꯇꯣꯞ ꯑꯇꯣꯞꯄ ꯃꯐꯝꯗꯗꯤ ꯑꯩꯈꯣꯏ ꯄꯥꯔꯇꯤꯗꯒꯤ ꯇꯣꯛꯑꯦ ꯈꯣꯠꯂꯦ ꯍꯥꯏꯕꯁꯤ ꯉꯔꯥꯡ ꯑꯗꯨꯝ ꯂꯣꯏ ꯇꯥꯟꯅꯔꯗꯨꯅꯤ꯫ ꯀꯛꯆꯤꯡ ꯀꯦꯟꯗ꯭ꯔꯗꯗꯤ ꯑꯩꯈꯣꯏ ꯕ꯭ꯂꯣꯛꯇ ꯂꯣꯏ ꯂꯩꯃꯤꯟꯅꯔꯤ ꯍꯧꯖꯤꯛ꯫ ꯑꯗꯨꯒ ꯍꯥꯟꯅ ꯂꯩꯕꯤꯔꯝꯕ ꯑꯩꯈꯣꯏꯒꯤ ꯑꯩꯒꯤ ꯑꯍꯜ ꯏꯕꯨꯡꯉꯣ ꯑꯅꯤꯁꯤ, ꯁꯤꯁꯨ ꯍꯧꯖꯤꯛ ꯕ꯭ꯂꯣꯛ ꯀꯪꯒ꯭ꯔꯦꯁ ꯀꯃꯤꯇꯤꯗ ꯑꯩꯈꯣꯏ ꯑꯗꯨꯝ ꯏꯟꯇꯦꯛ ꯑꯣꯏꯅ ꯂꯦꯡꯗꯅ ꯁꯦꯐ ꯑꯦꯟ ꯁꯥꯎꯟꯗ ꯑꯩꯈꯣꯏ ꯂꯣꯏꯅ ꯂꯩꯃꯤꯟꯅꯔꯒ ꯑꯩꯈꯣꯏ ꯁꯤꯌꯣꯔ ꯑꯩꯈꯣꯏꯒꯤ ꯀꯪꯒ꯭ꯔꯦꯁ ꯄꯥꯔꯇꯤꯅ ꯑꯩꯈꯣꯏꯒꯤ ꯍꯟꯗꯛꯀꯤ ꯏꯂꯦꯛꯁꯟꯁꯤꯗ ꯃꯥꯏ ꯄꯥꯛꯅꯕ ꯑꯩꯈꯣꯏ ꯄꯨꯟꯅ ꯍꯣꯠꯅꯃꯤꯟꯅꯒꯅꯤ ꯍꯥꯏꯕꯒꯤ ꯊꯥꯖꯕꯗꯨ ꯍꯧꯖꯤꯛ ꯐꯥꯎꯕ ꯃꯥꯡꯗ꯭ꯔꯤ ꯍꯥꯏꯕꯁꯦ ꯑꯩ ꯊꯝꯖꯒꯦ꯫ ꯑꯗꯨꯒ ꯃꯈꯥ ꯇꯥꯔꯛꯄꯁꯤꯗ ꯑꯩꯈꯣꯏꯅ ꯂꯝꯗꯝ ꯑꯃ ꯆꯥꯎꯈꯠꯄ ꯍꯥꯏꯕꯁꯤ ꯑꯩꯈꯣꯏꯅ ꯂꯝꯕꯤ ꯊꯣꯡ ꯈꯔ ꯁꯦꯝꯃꯒ ꯍꯦꯛꯇ ꯆꯥꯎꯈꯠꯄ ꯅꯠꯇꯦ ꯍꯥꯏꯕꯁꯤ, ꯁꯨꯝ ꯂꯝꯕꯤ ꯊꯣꯡ ꯈꯔ ꯁꯦꯝꯃꯒ ꯆꯥꯎꯈꯠꯄꯗꯤ ꯌꯥꯔꯣꯏ꯫ ꯑꯗꯨꯅ ꯁꯣꯁꯤꯌꯣ ꯏꯀꯣꯅꯣꯃꯤꯛ ꯗꯦꯕꯂꯞꯃꯦꯟ ꯍꯥꯏꯕ ꯑꯃꯗꯤ ꯆꯪꯕ꯭ꯔꯥ ꯍꯥꯏꯅ ꯈꯟꯖꯩ꯫ ꯃꯇꯥꯡꯁꯤꯗ ꯑꯩꯈꯣꯏ ꯀꯦꯅꯦꯗꯤꯅ ꯀꯛꯆꯤꯡꯒꯤꯗꯃꯛꯇ ꯇꯧꯅꯤꯡꯕ, ꯑꯗꯩ ꯑꯩꯈꯣꯏ ꯂꯝꯗꯝꯁꯤꯗ ꯑꯩꯈꯣꯏ ꯂꯩꯔꯤꯕ ꯃꯤꯁꯤꯡꯁꯤꯡꯅ ꯑꯌꯥꯝꯕ ꯂꯧꯃꯤ ꯉꯥꯛꯇ ꯑꯣꯏꯅ ꯍꯧꯔꯛꯄꯅꯤ꯫ ꯃꯥꯅꯤ, ꯃꯥꯅꯤ꯫ ꯑꯗꯣ ꯍꯧꯖꯤꯛꯄꯨꯗꯤ ꯁꯨꯝ ꯆꯥꯎꯈꯠꯂꯛꯄꯒꯤ ꯃꯇꯨꯡ ꯏꯟꯅ ꯀꯩꯅꯣ ꯇꯧꯔꯦ꯫ ꯁꯤ ꯃꯇꯥꯡꯁꯤꯗ ꯋꯥꯐꯝ ꯈꯔ ꯏꯁꯥꯅ ꯇꯧꯅꯤꯡꯕ, ꯃꯥꯅꯤ, ꯃꯥꯅꯤ꯫ ꯍꯧꯖꯤꯛ ꯂꯩꯔꯤꯕ ꯑꯩꯈꯣꯏ ꯄꯣꯄꯨꯂꯦꯁꯟꯁꯤꯒ ꯌꯦꯡꯅꯕꯗ ꯂꯩꯔꯤꯕ ꯂꯤꯇꯔꯦꯠꯀꯤ ꯐꯤꯕꯝ ꯑꯃ ꯑꯃ ꯇꯧꯔꯤ ꯃꯌꯥꯝꯁꯦ, ꯁꯤ ꯃꯇꯥꯡ꯫ ꯑꯩꯈꯣꯏ ꯗꯦꯕꯂꯞꯃꯦꯟꯒ ꯍꯧꯖꯤꯛꯀꯤ ꯗꯦꯃꯣꯀ꯭ꯔꯦꯁꯤꯒꯤ ꯗꯤꯕꯦꯠꯇꯨꯅꯤ꯫ ꯀꯀꯥ, ꯁꯤꯁꯦ ꯍꯧꯖꯤꯛ ꯉꯁꯤ ꯂꯝꯕꯤ ꯊꯣꯡ ꯐꯕ, ꯑꯗꯒꯤ ꯑꯩꯒꯤ ꯍꯦꯜꯊ ꯀꯦꯌꯔ ꯐꯕ, ꯑꯗꯨꯒ ꯑꯩꯒꯤ ꯅꯣꯡꯃꯒꯤ ꯆꯪꯗ ꯌꯥꯗ꯭ꯔꯕ ꯑꯩꯈꯣꯏꯒꯤ ꯑꯦꯕ꯭ꯔꯤꯗꯦ ꯍꯥꯏꯇꯥꯔꯦ, ꯗꯦꯂꯤ ꯌꯨꯖꯦꯁ ꯃꯌꯥꯝ ꯑꯃ ꯂꯩꯔꯤꯁꯦ, ꯁꯤ ꯀꯔꯝ ꯀꯥꯟꯗ ꯑꯩꯅ ꯁꯨꯝ ꯈꯟꯖꯕꯗ ꯑꯩꯈꯣꯏꯅ ꯍꯥꯏꯗꯤ ꯁꯤꯒꯤꯁꯦ ꯑꯩꯈꯣꯏꯅ ꯆꯥꯎꯈꯠꯂꯦ, ꯑꯩꯈꯣꯏꯁꯤ ꯅꯨꯡꯉꯥꯏꯔꯦ ꯍꯥꯏꯕ ꯁꯃꯥꯖꯁꯤ ꯑꯣꯏꯗꯣꯏꯅꯣ ꯍꯥꯏ ꯀꯥꯟꯗ, ꯑꯩꯉꯣꯟꯗ ꯁꯦꯜꯐ ꯁꯁꯇꯦꯅꯦꯕꯜ ꯏꯟꯀꯝ ꯑꯃ ꯂꯩꯕ꯫ ꯃꯔꯝꯗꯤ ꯉꯁꯤꯒꯤ ꯑꯩꯒꯤ ꯊꯥ ꯑꯃꯒꯤ, ꯃꯔꯝꯗꯤ ꯑꯩꯈꯣꯏ ꯏꯟ ꯗꯦꯕꯂꯞ ꯀꯟꯇ꯭ꯔꯤꯁꯇ ꯌꯦꯡꯕꯗ ꯂꯣꯏꯅ ꯄ꯭ꯂꯥꯟ ꯇꯧꯔꯝꯃꯦ꯫ ꯑꯩꯒꯤ ꯐꯦꯃꯤꯂꯤꯒꯤ ꯗꯣꯛꯇꯔ ꯋꯤꯛ ꯑꯃꯗ ꯗꯥꯛꯇꯔ, ꯑꯩꯈꯣꯏꯗꯤ ꯗꯥꯛꯇꯔꯒ ꯆꯠꯂꯤꯁꯤꯗꯤ ꯍꯦꯛ ꯎꯄꯥꯏ ꯂꯩꯔꯛꯇꯕ, ꯑꯦꯁ ꯑꯦ ꯂꯥꯁ ꯔꯤꯖꯣꯔꯠ ꯑꯣꯏꯅꯅꯦꯕ ꯗꯥꯛꯇꯔ ꯆꯠꯂꯤꯁꯤꯗꯤ꯫ ꯁꯨꯡꯌꯥ ꯌꯥꯔꯣꯏ ꯍꯥꯏꯅ ꯗꯥꯛꯇꯔ ꯀꯧꯕꯅꯤ ꯅꯠꯇ꯭ꯔꯥ ꯃꯌꯥꯝ ꯆꯠꯅꯩꯁꯦ? ꯁꯤꯒꯤ ꯄꯣꯠꯁꯤ ꯀꯩꯅꯣ ꯍꯥꯏꯇꯥꯔꯦ, ꯃꯥ ꯆꯠꯅꯤꯡꯗꯕꯩ ꯅꯠꯇꯦ꯫ ꯑꯗꯨꯅ ꯏꯀꯣꯅꯣꯃꯤꯗꯨ, ꯃꯥꯒꯤ ꯏꯟꯀꯝꯗꯨ ꯂꯩꯇꯕꯩꯅꯦꯕ꯫ ꯑꯗꯨꯅ ꯌꯥꯔꯤꯕꯩ ꯈꯥꯡꯖꯤꯟꯕ꯫ ꯁꯤꯅ ꯀꯩꯗꯧꯒꯦꯗ, ꯍꯌꯦꯡ ꯍꯦꯟꯅ ꯑꯃꯨꯛ, this is counter productive ꯑꯣꯏ꯫ ꯂꯨꯄꯥ 100 ꯆꯪꯉ ꯌꯥꯔꯝꯗꯧꯕ ꯄꯣꯠꯇꯣ ꯍꯌꯦꯡ 1000 ꯆꯪꯉꯅꯤ꯫ ꯕꯤꯀꯣꯁ ꯆꯠꯂꯀꯥꯟꯗ ꯃꯥꯒꯤ ꯁ꯭ꯇꯦꯖꯁꯨ ꯂꯥꯁ ꯁ꯭ꯇꯦꯖ ꯑꯣꯏꯔꯝꯃꯦ ꯍꯥꯏꯒꯨꯝꯕ꯫ ꯁꯤꯒꯨꯝꯕꯒꯤ ꯃꯌꯥꯝꯁꯤꯗ ꯑꯩꯅ ꯉꯁꯥꯏ ꯑꯩꯅ ꯄꯣꯂꯤꯇꯤꯛꯁ ꯖꯣꯏꯟ ꯇꯧꯖꯔꯛꯏꯗꯣ, ꯈꯔꯇ ꯑꯣꯏꯔꯁꯨ ꯃꯌꯥꯝꯒꯤ ꯂꯩꯔꯤꯕ ꯄꯣꯂꯤꯁꯤꯁꯤꯗ ꯈꯤꯇꯪ ꯁꯦꯝꯗꯣꯛꯄꯗ ꯃꯇꯦꯡ ꯄꯥꯡꯅꯅꯕ, ꯁ꯭ꯀꯤꯝꯅꯆꯤꯡꯕꯗ ꯐꯪꯍꯟꯅꯕ ꯑꯩ ꯑꯣꯏꯔꯗꯤ ꯉꯝꯒꯅꯤ, ꯑꯩꯅ ꯈꯤꯇꯪꯗꯁꯨ ꯇꯧꯕ ꯉꯝꯒꯅꯤ ꯈꯟꯖꯩꯁꯤ ꯀꯩꯅꯣ ꯍꯥꯏꯇꯥꯔꯗꯤ, ꯑꯩꯈꯣꯏꯒꯤ economy is the blood of the societyꯅꯦ꯫ ꯁꯤꯒꯤ ꯏꯀꯣꯅꯣꯃꯤꯁꯤ ꯐꯖꯅ ꯆꯥꯎꯈꯠꯍꯟꯗ꯭ꯔꯕ, ꯑꯩꯈꯣꯏꯒꯤ ꯏꯔꯣꯝꯗꯣꯝ ꯂꯦꯞꯆꯕ ꯉꯝꯗ꯭ꯔꯕ, ꯍꯥꯏꯗꯤ ꯒꯣꯔꯃꯦꯟꯅ ꯊꯕꯛ ꯄꯤꯕ ꯍꯥꯏꯁꯤꯗꯤ ꯀꯅꯥꯁꯨ ꯑꯣꯏꯔꯣꯏ, ꯀꯗꯥꯏ ꯉꯝꯗꯣꯏꯅꯣ ꯅꯠꯇ꯭ꯔꯥ? ꯑꯗꯨꯅ ꯑꯩꯈꯣꯏꯒꯤ ꯁ꯭ꯀꯤꯜ ꯑꯦꯟ ꯑꯟꯁ꯭ꯀꯤꯜ, ꯁꯤꯒꯤ ꯁꯦꯛꯇꯔ ꯑꯅꯤꯃꯛꯁꯤ ꯑꯩꯈꯣꯏ ꯚꯣꯀꯦꯁꯅꯦꯜ ꯀꯣꯔꯁꯦꯁ ꯃꯌꯥꯝ ꯑꯃ ꯍꯥꯡꯗꯣꯛꯄ ꯌꯥꯏ꯫ ꯍꯧꯖꯤꯛꯇꯤ ꯄ꯭ꯔꯤꯊꯤꯕꯤꯁꯤꯗꯤ ꯂꯣꯏ ꯀꯅꯦꯛꯇꯦꯗꯅꯦꯕ꯫ ꯃꯥꯅꯤ꯫ ꯑꯩꯒꯤ ꯁꯥꯔꯚꯤꯁꯁꯦ ꯁꯤꯗ ꯁꯥꯕ ꯑꯩꯈꯣꯏꯒꯤ ꯂꯨ ꯊꯨꯝꯃꯨꯛꯁꯦ ꯑꯩꯈꯣꯏ ꯉꯁꯤ USꯇ ꯌꯣꯟꯕ ꯌꯥꯔ ꯃꯇꯝꯅꯦ꯫ ꯑꯩꯈꯣꯏ ꯉꯁꯤ ꯌꯦꯡꯕꯤꯌꯨ, ꯏꯚꯟ ꯀꯛꯆꯤꯡ ꯀꯦꯟꯗ꯭ꯔꯁꯤꯃꯛꯇꯗ ꯑꯩꯈꯣꯏ ꯍꯧꯖꯤꯛ ꯀꯩꯅꯣꯒꯤ ꯑꯩꯈꯣꯏꯒꯤ ꯏ-ꯁꯣꯄꯤꯡꯒꯤ ꯃꯌꯥꯝ ꯑꯃ ꯎꯔꯤꯁꯤꯗꯤ꯫ ꯃꯌꯥꯝ ꯂꯩ꯫ ꯑꯗꯨ ꯑꯩꯈꯣꯏꯅ ꯑꯩꯈꯣꯏꯒꯤ ꯀꯟꯁꯦꯞꯁꯤꯗ ꯏꯝꯄꯣꯔꯠ ꯈꯛꯇ ꯇꯧꯔꯛꯄꯒꯤ ꯃꯄꯥꯟꯗꯒꯤ ꯄꯣꯠꯇꯨꯅ ꯐꯖꯕꯩ ꯈꯜꯂꯦ꯫ ꯑꯩꯈꯣꯏ ꯁꯤꯗꯩ ꯄꯨꯊꯣꯛꯈꯤꯕ ꯌꯥꯏ ꯍꯥꯏꯕꯒꯤ ꯄꯣꯠꯁꯤ, ꯀꯟꯁꯦꯞꯁꯤꯅ ꯑꯩꯅ ꯈ꯭ꯋꯥꯏ ꯐꯥꯔꯁ ꯑꯩꯈꯣꯏꯒꯤ ꯏꯀꯣꯅꯣꯃꯤꯗ꯫ ꯁꯦ, ꯐꯣꯔ ꯑꯦꯛꯖꯥꯝꯄꯜ, ꯀꯛꯆꯤꯡꯗ ꯁꯥꯕ ꯑꯩꯈꯣꯏ ꯑꯐꯥꯎꯕ ꯊꯥꯏꯅꯒꯤ ꯁꯥꯝꯇꯨꯒꯤ ꯈꯣꯡꯎꯞꯀ ꯂꯣꯜꯂꯒ ꯑꯕꯗꯨꯜ ꯀꯂꯥꯝ ꯐꯥꯎꯅ ꯐꯥꯎꯗ ꯁꯤ ꯈꯣꯡꯎꯞꯁꯤ ꯀꯃꯥꯏꯅ ꯁꯥꯏ ꯍꯥꯏꯅ ꯍꯪꯈ꯭ꯔꯤꯅꯦ꯫ ꯍꯣꯏ꯫ ꯋꯥꯏ ꯀꯥꯟ we, ꯍꯥꯏꯗꯤ, ꯑꯦꯗꯚꯔꯇꯥꯏꯁ ꯇꯧꯔꯒ ꯄ꯭ꯔꯣꯃꯣꯠ ꯇꯧꯕ ꯌꯥꯗ꯭ꯔꯥ? ꯁꯤꯒꯨꯝꯕꯁꯦ ꯑꯩꯈꯣꯏ ꯄ꯭ꯔꯣꯃꯣꯠ ꯇꯧꯅꯤ꯫ ꯀꯣꯇꯦꯖ ꯏꯟꯗꯁꯇ꯭ꯔꯤ ꯌꯧꯔꯒ, ꯍꯥꯏꯗꯤ, ꯑꯩ ꯈꯛꯇ ꯋꯥꯏꯠ ꯀꯂꯔ ꯖꯣꯕ ꯇꯧꯔꯒ ꯉꯁꯤ ꯍꯦꯛꯇ ꯑꯩꯈꯣꯏ ꯏꯃꯨꯡꯗꯤ ꯍꯤꯡꯅꯤ ꯍꯥꯏꯕ ꯌꯥꯔꯣꯏ꯫ ꯑꯩꯒꯤ ꯌꯨꯝ ꯂꯣꯟꯅꯕꯗꯨꯗ ꯂꯩꯈꯣꯝ ꯊꯣꯛꯑꯗꯤ ꯑꯩ ꯌꯨꯝ ꯊꯣꯛꯄꯗ ꯑꯩꯁꯨ ꯂꯩꯈꯣꯝ ꯊꯣꯛ ꯇꯥꯕ꯫ ꯑꯩꯒꯤ ꯈꯣꯡꯎꯞ ꯐꯖꯕ ꯀꯥꯔ ꯑꯃꯗꯨ ꯃꯣꯠ ꯇꯥꯕ꯫ ꯋꯥꯜ ꯈꯥꯒꯠꯅꯔꯒ ꯍꯨꯏ ꯑꯆꯧ ꯑꯆꯧ ꯂꯣꯏꯅꯔꯒ ꯂꯩꯕ ꯍꯥꯏꯁꯤꯗꯤ, it's not a good sign of, ꯀꯣ, ꯑꯩꯈꯣꯏ ꯁꯣꯁꯥꯏꯇꯤꯒꯤ꯫ ꯑꯗꯨꯅ ꯑꯩꯒꯤꯗꯤ ꯁꯤꯌꯔ ꯇꯧꯃꯤꯟꯅꯕ ꯅꯠꯇ꯭ꯔꯦ꯫ ꯁꯤꯌꯔ ꯇꯧꯃꯤꯟꯅꯕ ꯅꯠꯇ꯭ꯔꯦ꯫ ꯏꯁꯥ ꯏꯁꯥꯅ ꯈꯜꯂꯛ ꯇꯥꯔꯗꯤ꯫ ꯑꯗꯣ ꯏꯟꯗꯤꯕꯤꯖꯨꯋꯦꯂꯤꯖꯝ ꯈꯟꯗꯕ ꯌꯥꯗꯦ꯫ ꯋꯥꯠ, ꯀꯔꯝꯕ? ꯑꯩ as individual, what can I do for my society ꯍꯥꯏꯕꯗꯨ ꯈꯟꯕꯤꯔꯒꯗꯤ ꯑꯩꯈꯣꯏꯁꯤ ꯌꯥꯝ ꯅꯨꯡꯉꯥꯏ ꯌꯥꯏꯐꯕ꯫ ꯑꯗꯨꯅꯅꯤ ꯉꯁꯥꯏ ꯒꯣꯔꯃꯦꯟꯅ ꯁꯤꯜꯂꯤꯕ ꯄꯣꯂꯤꯁꯤ ꯃꯌꯥꯝꯁꯤ ꯑꯩꯈꯣꯏꯒꯤ ꯄ꯭ꯔꯖꯥꯗ ꯏꯌꯧ ꯌꯧꯗꯕ꯫ ꯑꯩꯈꯣꯏ ꯃꯌꯥꯝ, ꯐꯣꯔ ꯑꯦꯛꯖꯥꯝꯄꯜ, ꯑꯩꯈꯣꯏꯒꯤ ꯎꯖꯥꯂꯥ ꯁ꯭ꯀꯤꯝ ꯍꯥꯏꯔꯣ, ꯎꯖꯥ ꯃꯦꯂꯥ ꯁꯥꯔꯦ꯫ ꯃꯔꯝꯗꯤ ꯉꯥꯏꯍꯥꯛ ꯊꯥ ꯑꯃꯒꯤ ꯃꯇꯨꯡꯗꯗꯤ ꯃꯥꯒꯤ ꯀꯥꯏꯗꯒꯤ ꯄꯩꯁꯥ ꯀꯌꯥ ꯁꯝꯗꯣꯏꯕ? Then ꯑꯩꯈꯣꯏꯒꯤ ꯅꯞꯁꯥꯒꯤ ꯆꯦꯡ ꯍꯥꯏꯔꯣ, ꯁꯤꯁꯨ ꯍꯥꯏꯗꯤ, ꯏꯟ ꯑ ꯋꯥꯔꯗ, ꯑꯩꯈꯣꯏ ꯁ꯭ꯋꯥꯏ ꯍꯥꯏꯅꯕꯗ ꯅꯞꯁꯥꯒꯤ ꯆꯦꯡꯁꯤ ꯂꯝꯁꯥꯒꯤ ꯆꯦꯡ ꯇꯥꯔꯕꯅꯤ ꯁꯤꯃ꯫ ꯃꯔꯝꯗꯤ ꯂꯥꯛꯏꯕ ꯄꯣꯠꯁꯤ, so we need ꯀꯔꯤ ꯇꯧꯒꯦ, ꯌꯥꯝ ꯊꯃꯣꯏ ꯁꯦꯡꯕ, ꯇ꯭ꯔꯥꯟꯁꯄꯦꯔꯦꯟ ꯑꯣꯏꯕ, ꯑꯦꯀꯥꯎꯟꯇꯦꯕꯜ ꯑꯣꯏꯕ ꯍꯥꯏꯇꯥꯔꯦ꯫ This is my responsibility, ꯁꯤ ꯑꯩꯒꯤ ꯗꯥꯏꯇꯅꯤꯒ ꯈꯟꯕ ꯂꯤꯗꯔ ꯗꯔꯀꯥꯔ ꯑꯣꯏ꯫ ꯁꯤꯅꯤ ꯑꯩꯈꯣꯏ ꯅꯍꯥ ꯑꯣꯏꯅ ꯑꯩꯈꯣꯏꯅ ꯈꯟꯖꯔꯤꯁꯤ꯫ ꯑꯗꯨꯅꯅꯤ ꯑꯩꯅꯁꯨ ꯉꯁꯥꯏꯒꯤ ꯅꯍꯥ ꯑꯃ ꯑꯣꯏꯅ ꯃꯊꯛꯀꯤ ꯑꯍꯟꯁꯤꯡꯒꯁꯨ ꯑꯩ ꯀꯅꯦꯛ ꯇꯧ ꯌꯥꯕ, ꯃꯈꯥꯒꯤ ꯑꯩꯒꯤ ꯍꯧꯒꯠꯂꯛꯏꯕ ꯅꯍꯥꯁꯤꯡꯒꯁꯨ ꯑꯩꯒ ꯀꯅꯦꯛ ꯇꯧ ꯌꯥꯕ꯫ ꯁꯤꯗ ꯑꯩ ꯈꯤꯇꯪ ꯄ꯭ꯂꯁ ꯄꯣꯏꯟ ꯑꯃ ꯍꯥꯏꯖꯔꯒꯗꯤ, ꯑꯩꯅ ꯆꯍꯤ 20 ꯑꯣꯖꯥ ꯑꯣꯏꯔꯛꯄꯁꯤ ꯒ꯭ꯔꯦꯖꯨꯑꯦꯁꯟꯒꯤ ꯁꯥꯇ꯭ꯔꯒꯅꯤ ꯑꯩ ꯂꯩꯃꯤꯟꯅꯩꯁꯤ꯫ ꯃꯣꯏꯁꯤ ꯅꯍꯥ ꯉꯥꯛꯇꯅꯦ꯫ They are the pillars of today and tomorrow ꯍꯥꯏ ꯑꯩꯗꯤ꯫ ꯉꯁꯤꯒꯤꯁꯨ ꯌꯨꯝꯕꯤꯅꯦ, ꯍꯌꯦꯡꯒꯤꯁꯨ ꯃꯣꯏ ꯌꯨꯝꯕꯤ ꯑꯣꯏꯗꯣꯏꯅꯦ꯫ ꯑꯗꯨꯅ ꯃꯣꯏꯁꯤꯒ ꯂꯩꯃꯤꯟꯅꯔꯛꯄꯅꯤꯅ ꯑꯩꯉꯣꯟꯗꯁꯨ ꯉꯁꯥꯏꯒꯤ ꯃꯣꯏꯒꯤ ꯋꯥꯈꯜꯂꯣꯟ ꯑꯩꯅ ꯈꯪꯕ, ꯋꯦꯔꯦꯁ ꯃꯣꯏꯒꯤ ꯐꯦꯃꯤꯂꯤꯒꯤꯁꯨ ꯑꯩꯒ ꯅꯛꯅꯕ, ꯑꯗꯨꯅ ꯃꯊꯛꯁꯨ ꯑꯦꯜꯗꯔꯁ ꯑꯦꯟ ꯌꯪꯁꯇꯔꯁꯤꯒꯤ ꯃꯔꯛꯇ ꯂꯩꯕ ꯑꯩꯁꯤꯅ ꯑꯩꯁꯤ ꯊꯣꯛꯆꯔꯒꯗꯤ ꯑꯅꯤꯃꯛꯀꯤ ꯕ꯭ꯔꯤꯖ ꯑꯃ ꯑꯣꯏꯅꯤ꯫ ꯕ꯭ꯔꯤꯖ ꯑꯃ ꯑꯣꯏꯅꯤ ꯁꯤꯅꯤꯅꯦ ꯑꯩꯒꯤꯗꯤ꯫ ꯑꯗꯨꯅꯁꯨ ꯑꯩꯅ ꯄꯣꯂꯤꯇꯤꯛꯁꯇ ꯖꯣꯏꯟ ꯇꯧꯖꯕꯅꯤ꯫ ꯑꯗꯣ ꯍꯧꯖꯤꯛ ꯂꯩꯔꯤꯕ ꯑꯩꯈꯣꯏꯒꯤ ꯄꯣꯂꯤꯇꯤꯀꯦꯜ ꯁꯤꯆꯨꯋꯦꯁꯟ, ꯑꯩꯈꯣꯏ ꯏꯟꯗꯤꯌꯥꯒꯤ ꯇꯣꯛꯊꯣꯛꯈ꯭ꯔꯁꯤ, ꯑꯩꯈꯣꯏ ꯃꯅꯤꯄꯨꯔꯗ ꯂꯩꯔꯤꯕ ꯑꯩꯈꯣꯏꯒꯤ ꯌꯥꯝ ꯆꯣꯡꯊꯣꯛ ꯆꯣꯡꯁꯤꯟꯁꯤ ꯌꯥꯝ ꯇꯧꯅꯩꯀꯣ ꯃꯄꯥꯟꯗꯁꯨ, ꯃꯅꯤꯄꯨꯔꯁꯤꯅꯁꯨ ꯈꯔ ꯍꯦꯟꯕ꯭ꯔꯥ ꯍꯥꯏꯅ ꯈꯜꯂꯤ꯫ ꯍꯥꯏꯗꯤ ꯉꯔꯥꯡꯃꯛꯇꯗ ꯑꯩꯈꯣꯏꯒꯤ ꯇꯤꯀꯦꯠ ꯐꯪꯗꯕꯒꯤ ꯃꯌꯥꯝ ꯑꯃ ꯁꯥꯎꯅꯗꯅ ꯃꯨꯊꯠꯂꯦꯒ ꯇꯧꯔꯦꯒ, ꯃꯩ ꯊꯥꯗꯣꯛꯑꯦꯒ, ꯁꯤꯒꯤ ꯃꯣꯔꯦꯜꯁꯤꯅ ꯁꯨꯝ ꯈꯟꯖꯕꯩ ꯋꯥꯅꯤ꯫ ꯑꯩꯉꯣꯟꯗꯁꯨ ꯐꯥꯎꯖꯔꯤꯁꯤ ꯀꯩꯅꯣ ꯍꯥꯏꯔꯒꯗꯤ, ꯂꯤꯗꯔꯁꯤꯞ ꯑꯃꯒꯤ ꯑꯣꯏꯔꯒꯗꯤ ꯃꯗꯨꯒꯤ ꯃꯥꯒꯤ ꯊꯤꯡꯀꯤꯡꯗꯣ, ꯃꯥꯒꯤ ꯃꯣꯔꯦꯂꯤꯇꯤꯗꯣ ꯁꯨꯝ ꯑꯩꯈꯣꯏꯗꯁꯨ ꯐꯤꯜ ꯑꯃ ꯇꯧꯋꯤ, ꯃꯁꯤ ꯐꯠꯇꯕ꯭ꯔꯥ? ꯆꯨꯝꯃꯤꯕ꯭ꯔꯥ ꯆꯨꯝꯗꯕ꯭ꯔꯥ ꯍꯥꯏꯕꯗꯣ꯫ ꯑꯩꯈꯣꯏꯁꯨ ꯖꯁꯃꯦꯟ ꯑꯃ ꯆꯪꯉꯦꯕ, ꯖꯁꯇꯤꯐꯤꯀꯦꯁꯟ꯫ ꯃꯥꯅꯤ, ꯖꯁꯇꯤꯐꯤꯀꯦꯁꯟ ꯆꯪꯉꯤ, ꯖꯁꯃꯦꯟ꯫ ꯑꯩꯈꯣꯏ ꯄꯕ꯭ꯂꯤꯛꯅ ꯑꯁꯤ ꯃꯇꯥꯡꯁꯤ, ꯃꯔꯝꯗꯤ ꯁꯤꯒꯤ ꯍꯣꯔꯁ ꯇ꯭ꯔꯦꯗꯤꯡ ꯍꯥꯏꯗꯣꯏꯔꯥ, ꯑꯗꯒꯤ ꯁꯤꯒꯤ ꯀꯩꯅꯣ, ꯑꯩꯈꯣꯏꯒꯤ ꯐꯦꯟꯁ ꯂꯥꯟꯊꯣꯛꯄꯁꯦ, ꯖꯝꯄꯤꯡ ꯇꯧꯕꯁꯦ, ꯁꯤꯗꯤ ꯄꯣꯂꯤꯇꯤꯛꯁꯇ is part and parcel of politicsꯅꯦꯕ꯫ ꯑꯗꯣ ꯑꯩꯈꯣꯏ ꯀꯀꯥ ꯍꯥꯏꯕꯤꯌꯨ, ꯑꯩꯈꯣꯏ ꯁꯤꯗꯅ ꯈꯔ ꯍꯦꯜꯂꯦ ꯍꯥꯏꯁꯦ꯫ ꯃꯔꯝꯗꯤ ꯑꯩꯅ ꯑꯩꯒꯤ ꯔꯤꯁꯔꯆ ꯇꯧꯕ ꯃꯇꯝꯗ ꯑꯩꯈꯣꯏꯒꯤ ꯃꯅꯤꯄꯨꯔꯒꯤ, ꯑꯩꯈꯣꯏ ꯅꯣꯔꯠ ꯏꯁꯀꯤ ꯄꯣꯂꯤꯇꯤꯛꯁꯀꯤ ꯑꯩꯈꯣꯏꯒꯤ ꯒꯨꯔꯨꯅꯤ ꯍꯥꯏꯅꯔꯤꯕ ꯑꯩꯈꯣꯏꯒꯤ ꯑꯣꯖꯥ ꯑꯣꯊꯔ ꯑꯦꯁ ꯀꯦ ꯆꯧꯕꯦ ꯍꯥꯏꯗ, ꯃꯥꯒꯤ ꯂꯥꯏꯔꯤꯛ ꯑꯃꯗ, ꯅꯣꯔꯠ ꯏꯁ ꯄꯣꯂꯤꯇꯤꯛꯁ ꯍꯥꯏꯕ ꯂꯥꯏꯔꯤꯛ ꯑꯃꯁꯤꯗ ꯃꯥꯅ ꯀꯃꯥꯏꯅ ꯍꯥꯏꯒꯦꯗ, politicians in Manipur change their, ꯀꯣ, ꯑꯩꯈꯣꯏꯒꯤ ꯑꯟꯗꯔꯋꯦꯌꯔ, ꯀꯣ, more than, I mean, than the existing. ꯔꯥꯖꯅꯤꯇꯤ ꯄꯥꯔꯇꯤ ꯆꯦꯟꯖ ꯇꯧꯕꯁꯤ, ꯑꯁꯤꯅ ꯍꯦꯜꯂꯦꯕ ꯃꯥꯏ ꯑꯅꯧꯕ ꯆꯦꯟꯖ ꯇꯧꯕꯁꯤꯗꯒꯤ꯫ ꯑꯁꯤ ꯂꯥꯏꯔꯤꯛꯇ ꯌꯥꯎꯕꯅꯤꯀꯣ, ꯑꯩ ꯍꯥꯏꯗꯤ, ꯑꯗꯨꯝ ꯑꯩꯒꯤ ꯀꯣꯠꯀꯣ꯫ They change their party more than they underweight ꯍꯥꯏꯌꯦ꯫ ꯁꯤꯒꯤ ꯊꯥꯛꯇ ꯑꯩꯈꯣꯏ ꯁꯤ ꯂꯩꯀꯥꯟꯗ, ꯉꯁꯥꯏ ꯑꯩꯁꯨ ꯉꯁꯥꯏ ꯍꯥꯏꯖꯕ, ꯑꯦꯁ ꯑꯦ ꯄꯣꯂꯤꯇꯤꯀꯦꯜ ꯁꯥꯏꯟꯁꯀꯤ ꯁꯥꯇ꯭ꯔ ꯑꯃ ꯑꯣꯏꯅ ꯑꯩꯁꯨ ꯑꯗꯨꯒꯤ ꯔꯤꯁꯔꯆ ꯇꯧꯖꯔꯛꯄꯅꯤ꯫ ꯑꯩꯅ ꯇꯧꯖꯔꯛꯄꯁꯤ ꯑꯩꯒꯤ MPhilꯗ, ꯑꯩ ꯉꯁꯥꯏ ꯃꯌꯥꯝꯅꯁꯨ ꯍꯥꯏꯕ, ꯑꯩꯁꯤ BAꯗ ꯄꯣꯂꯤꯇꯤꯀꯦꯜ ꯁꯥꯏꯟꯁ ꯇꯧꯕ, ꯑꯗꯨꯒ MAꯗꯁꯨ ꯄꯣꯂꯤꯇꯤꯀꯦꯜ ꯁꯥꯏꯟꯁ, ꯑꯗꯨꯒ MPhil ꯐꯥꯎꯁꯤ ꯑꯩꯅ ꯄꯣꯂꯤꯇꯤꯀꯦꯜ ꯁꯥꯏꯟꯁꯁꯤꯗ ꯇꯧꯕ ꯃꯇꯝꯗ ꯑꯩꯒꯤ ꯗꯤꯖꯔꯇꯦꯁꯟ ꯑꯃ ꯏꯖꯩꯑꯕ꯫ ꯑꯗꯨ ꯑꯩꯒꯤ ꯇꯣꯄꯤꯛꯁꯤ Partisan Politics in Manipur, 1985 to 2000, ꯁꯤ 15 ꯌꯔꯁꯀꯤ ꯀꯦꯁ ꯁ꯭ꯇꯗꯤ ꯑꯃ ꯇꯧꯖꯕ꯫ ꯑꯗꯨꯒ ꯑꯩꯈꯣꯏꯒꯤ a case study on this Manipur People's Partyꯗ ꯑꯩꯅ MPPꯗ ꯀꯦꯁ ꯁ꯭ꯇꯗꯤ ꯇꯧꯕꯅꯦ꯫ ꯑꯗꯨꯗ ꯊꯦꯡꯅꯖꯕꯅꯦ ꯑꯩꯒꯤꯗꯣ꯫ ꯑꯗꯨ ꯌꯥꯝ ꯏꯀꯥꯏꯕ ꯍꯥꯏꯇꯥꯔꯦ, ꯃꯤꯒꯤ ꯑꯥꯗꯒꯤ ꯂꯥꯛꯑ ꯔꯤꯁꯔꯆ ꯇꯧꯔ ꯏꯔꯝꯕꯗꯣ꯫ ꯄꯣꯂꯤꯇꯤꯁꯤꯌꯟꯁ ꯏꯟ ꯃꯅꯤꯄꯨꯔ ꯍꯥꯏꯕ, ꯍꯥꯏꯗꯤ ꯑꯇꯩ ꯅꯣꯔꯠ ꯏꯁ ꯈꯛ ꯅꯠꯇꯕꯤꯗ, politicians in Manipur change their party more than they do their underwear ꯍꯥꯏ꯫ ꯁꯤꯃ ꯍꯥꯏꯔ ꯀꯥꯟꯁꯤꯗ ꯑꯩꯁꯦ ꯆꯨꯝꯃꯦ, ꯑꯩꯈꯣꯏ ꯃꯌꯥꯝ ꯎꯕꯤꯔꯤꯁꯤꯅꯦ꯫ This is just a reflection of political immaturitynꯅꯦ꯫ ꯑꯩꯅ ꯚꯣꯠ ꯂꯦꯞꯅꯕꯒꯤ ꯄꯥꯔꯇꯤ ꯆꯨꯁ ꯇꯧꯕ꯫ ꯆꯨꯁ ꯇꯧꯕꯒꯤꯅꯦ꯫ ꯋꯦꯁ ꯃꯥꯅ ꯁꯦꯕꯥ ꯇꯧꯒꯦ ꯈꯜꯂꯝ ꯇꯥꯔꯗꯤ, ꯑꯣꯔꯒꯅꯥꯏꯖꯦꯁꯟ ꯍꯥꯏꯕ ꯑꯃ ꯂꯩ ꯄꯥꯔꯇꯤꯒꯤ, ꯁꯤꯗꯁꯨ ꯀꯟꯇ꯭ꯔꯤꯕ꯭ꯌꯨꯠ ꯇꯧ ꯌꯥꯏꯅ꯫ ꯑꯗꯨꯅ ꯑꯩꯈꯣꯏꯅ ꯍꯪꯗꯣꯏ ꯀꯣꯏꯁꯟꯁꯤ, ꯑꯩꯅ ꯄꯥꯔꯇꯤ ꯌꯥꯎꯔꯤꯁꯤ ꯖꯁ ꯚꯣꯠ ꯂꯦꯞꯅꯕꯒꯤꯔꯥ ꯍꯥꯏꯗꯣ꯫ ꯑꯩꯈꯣꯏꯗꯤ ꯉꯁꯤ ꯑꯩꯅ ꯂꯥꯏꯕꯛ ꯐꯗꯅ ꯑꯩꯒꯤ ꯄꯥꯔꯇꯤꯅ ꯑꯩꯉꯣꯟꯗ ꯅꯨꯡꯁꯤꯕꯤꯅ ꯇꯤꯀꯦꯠ ꯄꯤꯕꯤꯔꯛꯄ꯫ ꯀꯔꯤꯒꯨꯝꯕ ꯏꯟ ꯑꯦꯅꯤ ꯀꯦꯁ, ꯉꯁꯥꯏꯒꯤ ꯂꯩꯕꯤꯔꯤꯕ ꯃꯤ ꯑꯃꯅ ꯄꯤꯔꯝ ꯇꯥꯕ, ꯑꯩꯈꯣꯏꯗꯤ ꯄꯥꯔꯇꯤꯗꯨꯒꯤꯗꯃꯛꯇ ꯑꯩꯗꯤ ꯊꯃꯣꯏ ꯁꯦꯡꯅ ꯍꯧꯖꯤꯛꯁꯨ ꯑꯩꯗꯤ ꯑꯗꯨꯝ ꯍꯧꯖꯤꯛꯁꯨ ꯁꯦꯀ꯭ꯔꯤꯐꯥꯏꯁ ꯑꯗꯨꯝ ꯇꯧꯔꯒ ꯑꯩꯈꯣꯏꯗꯤ ꯑꯣꯔꯒꯅꯥꯏꯖꯦꯁꯟꯗ ꯑꯩꯒꯤ ꯄꯥꯔꯇꯤꯗꯨꯒꯤ ꯁꯥꯒꯠꯄꯗ, ꯃꯔꯝꯗꯤ ꯑꯣꯚꯔꯑꯣꯜ ꯑꯗꯨꯒꯤ ꯗꯦꯕꯂꯞꯃꯦꯟ ꯄꯨꯔꯛꯄꯗ we need a holistic approach ꯑꯃꯗꯤ ꯆꯪꯉꯤꯗꯅ꯫ ꯑꯩꯒꯤ ꯃꯥꯒꯤ ꯁꯨꯃꯥꯏꯅ ꯇꯧꯅꯈ꯭ꯔꯗꯤ, ꯁꯤꯗꯤ it's just ꯑꯩꯈꯣꯏꯒꯤ ꯄꯣꯂꯤꯇꯤꯀꯦꯜꯂꯤ ꯃꯥꯁꯤ ꯏꯝꯃꯦꯆꯨꯔ ꯑꯣꯏꯕꯒꯤ ꯁꯥꯏꯟꯅꯤ꯫ ꯑꯗꯨꯅꯁꯨꯅꯦ ꯉꯁꯤ ꯈꯜꯂ ꯌꯦꯡ, ꯑꯩ ꯏꯊꯟꯅ ꯈꯜꯂꯦꯕ, ꯉꯔꯥꯡꯅ ꯀꯪꯒ꯭ꯔꯦꯁꯀꯤ ꯇꯤꯀꯦꯠ ꯇꯥꯟꯅꯖꯔꯝꯕ, ꯉꯁꯤꯅ ꯑꯁꯤ ꯄꯥꯔꯇꯤꯒꯤ ꯀꯦꯟꯗꯤꯗꯦꯠ ꯑꯣꯏꯔꯤꯕ ꯍꯥꯏꯔ ꯂꯥꯎꯗꯣꯏꯔꯣ? ꯍꯣꯏꯅꯦ꯫ ꯑꯗꯨ ꯄ꯭ꯔꯖꯥꯁꯤꯡꯁꯤꯗꯁꯨ ꯉꯁꯤ ꯑꯩꯈꯣꯏꯅ ꯄꯨꯟꯅ ꯆꯠꯀꯅꯤ ꯍꯥꯏꯕ ꯋꯥꯁꯛꯁꯤ ꯇꯤꯀꯦꯠ ꯄꯤꯔꯛꯄ ꯅꯨꯃꯤꯠꯇ ꯀꯥꯏ ꯇꯥꯔꯒꯗꯤ, ꯍꯌꯦꯡ ꯑꯩꯅ ꯀꯥꯔꯒ ꯃꯌꯥꯝꯒꯤ ꯂꯝꯕꯤ ꯁꯣꯔꯣꯛ ꯁꯦꯝꯒꯅꯤ, ꯑꯅꯥ ꯂꯥꯏꯌꯦꯡꯁꯪ ꯁꯦꯝꯒꯅꯤ ꯍꯥꯏꯔꯤꯁꯤꯕꯨ ꯄ꯭ꯔꯖꯥ ꯀꯅꯥꯅ ꯊꯥꯖꯗꯣꯏꯅꯣ? We need to question ourselves. ꯉꯔꯥꯡꯗ ꯃꯥꯅ ꯑꯗꯨꯒꯤ ꯄꯥꯔꯇꯤꯗꯨꯗ ꯂꯩꯔꯝꯕ, ꯑꯗꯨꯒꯤ ꯄꯥꯔꯇꯤꯗꯨꯒꯤ ꯊꯥ 5-6 ꯚꯣꯠ ꯈꯣꯝꯃꯝꯕ, ꯉꯁꯤ ꯇꯤꯀꯦꯠ ꯄꯤꯔꯛꯄ ꯃꯇꯝꯗ ꯃꯥ ꯐꯪꯗꯦ ꯍꯥꯏꯔꯒ ꯄꯥꯔꯇꯤ ꯑꯃ ꯑꯣꯟꯈꯤꯕ, ꯋꯥꯁꯛ ꯂꯣꯏ ꯀꯥꯏꯈꯤꯕꯗꯨꯗꯤ ꯍꯌꯦꯡ ꯃꯥꯅ ꯀꯥꯔꯒ ꯀꯥꯏꯗ ꯍꯣꯁꯄꯤꯇꯥꯜ, ꯀꯥꯏꯗ ꯏꯊꯩ ꯂꯧꯈꯣꯡ, ꯀꯥꯏꯗꯒꯤ DSAꯒꯤ ꯄꯣꯠ ꯂꯥꯛꯇꯣꯏꯅꯣ ꯍꯥꯏꯕꯁꯤꯗꯤ ꯄ꯭ꯔꯖꯥꯅ ꯍꯪꯐꯝ ꯊꯣꯛꯑꯦ꯫ ꯉꯁꯥꯏ ꯇꯥꯃꯣ ꯃꯤꯗꯤꯌꯥꯗ ꯐꯥꯎꯕꯤꯔꯤꯗꯨꯅꯦ, ꯑꯩꯁꯨ ꯍꯪꯖꯩꯕ꯫ ꯑꯗꯨꯅ ꯑꯗꯨꯒꯤ ꯁꯤꯒꯨꯝꯕꯒꯤ ꯄꯣꯠꯁꯤꯗ ꯑꯩꯈꯣꯏꯗꯤ ꯌꯥꯝꯅ ꯑꯦꯒ꯭ꯔꯤꯀꯜꯆꯔꯦꯜ ꯏꯀꯣꯅꯣꯃꯤꯅꯤ, ꯑꯦꯒ꯭ꯔꯦꯔꯤꯌꯟ ꯁꯣꯁꯥꯏꯇꯤꯅꯤ꯫ ꯑꯗꯨꯅ ꯁꯤꯒꯤꯁꯤꯗ ꯑꯩꯈꯣꯏ we need a paradigm shift ꯑꯃ ꯗꯔꯀꯥꯔ ꯑꯣꯏ꯫ ꯑꯗꯨꯒꯤꯗꯃꯛꯇ ꯉꯁꯤ ꯅꯍꯥ ꯑꯣꯏꯅ ꯑꯩꯒꯤ ꯊꯕꯛꯁꯦ ꯑꯩ ꯁꯦꯀ꯭ꯔꯤꯐꯥꯏꯁ ꯇꯧꯊꯣꯛꯑꯒ ꯉꯁꯤ ꯃꯌꯥꯝꯒꯤ ꯀꯛꯆꯤꯡ ꯀꯦꯟꯗ꯭ꯔꯁꯤꯗꯒꯤ ꯍꯧꯔꯒ ꯃꯅꯤꯄꯨꯔꯒꯤꯗꯃꯛꯇ, ꯃꯅꯤꯄꯨꯔ ꯏꯃꯥ ꯂꯩꯕꯥꯛꯁꯤꯒꯤꯗꯃꯛꯇ ꯀꯔꯤꯒꯨꯝꯕ ꯈꯔ ꯇꯧꯒꯦꯅ ꯑꯩ ꯊꯣꯛꯆꯔꯛꯏꯕꯅꯤ꯫ ꯌꯥꯝꯅꯁꯨ ꯅꯨꯡꯉꯥꯏ꯫ ꯑꯗꯨꯒ ꯃꯈꯥ ꯇꯥꯔꯛꯄꯗ ꯑꯩꯈꯣꯏ ꯀꯛꯆꯤꯡ ꯗꯤꯁꯇ꯭ꯔꯤꯛꯁꯤ, ꯗꯤꯁꯇ꯭ꯔꯤꯛ ꯍꯟꯗꯛ ꯅꯧꯅ ꯇꯔꯦꯠ ꯑꯃ ꯂꯥꯎꯊꯣꯛꯈꯤꯕ ꯄꯣꯠ ꯑꯗꯨꯗ ꯌꯥꯎꯔꯦ꯫ ꯍꯧꯖꯤꯛ ꯐꯥꯎꯕ ꯍꯦꯗꯀ꯭ꯋꯥꯔꯇꯔꯗꯤ ꯍꯥꯏꯔꯒ ꯏꯟꯐ꯭ꯔꯥꯁ꯭ꯇ꯭ꯔꯛꯆꯔꯁꯤꯡꯁꯤ ꯃꯦꯟ ꯃꯥꯟ ꯏꯇꯥ ꯇꯥꯗꯕ, ꯁꯪꯁꯨ ꯁꯪꯒꯥꯕꯤꯔꯝꯗ꯭ꯔꯦ꯫ ꯍꯥꯏꯗꯤ ꯁꯤꯗ ꯀꯔꯤ ꯐꯥꯎꯕꯤꯒꯦ ꯁꯤꯒꯤ ꯃꯇꯥꯡꯗ? ꯗꯤꯁꯇ꯭ꯔꯤꯛꯀꯤꯁꯤ ꯑꯁꯦꯡꯕꯗꯤ ꯑꯩꯈꯣꯏ ꯕꯕꯥꯅ, ꯑꯩꯒꯤ ꯐꯥꯗꯔꯁꯦ ꯍꯥꯟꯅ 1974ꯗꯒꯤ ꯀꯩꯅꯣ ꯑꯣꯏꯔꯝꯅꯤ꯫ CPIꯒꯤ ꯑꯩꯈꯣꯏꯒꯤ ꯀꯛꯆꯤꯡꯁꯤꯗ MLA ꯑꯣꯏꯅ ꯂꯩꯔꯝꯃꯅꯤ꯫ ꯃꯣꯏꯅ ꯀꯥꯕꯤꯔꯤꯉꯩ ꯃꯇꯝꯗ ꯗꯤꯁꯇ꯭ꯔꯤꯛꯁꯤ ꯈꯟꯅꯕꯗꯣ ꯏꯟ ꯄ꯭ꯔꯤꯟꯁꯤꯄꯜ ꯍꯥꯏꯔ ꯑꯦꯁꯦꯝꯕ꯭ꯂꯤꯗ ꯀꯛꯆꯤꯡꯁꯦ ꯑꯦꯅꯤ ꯇꯥꯏꯝ ꯑꯃ ꯃꯥꯅ ꯃꯇꯝ ꯆꯥꯀꯥꯟꯗ ꯗꯤꯁꯇ꯭ꯔꯤꯛ ꯑꯣꯏꯕ ꯌꯥꯔꯦ ꯍꯥꯏꯕꯁꯦ ꯏꯟ ꯄ꯭ꯔꯤꯟꯁꯤꯄꯜ ꯍꯥꯏꯔ ꯌꯥꯅꯔꯒ ꯂꯩꯈ꯭ꯔꯕꯅꯦ꯫ ꯑꯗꯨꯃꯛꯅꯁꯨꯅꯦ ꯍꯟꯗꯛ ꯗꯤꯁꯇ꯭ꯔꯤꯛ ꯂꯥꯎꯊꯣꯛꯑꯝꯗꯥꯏꯗ ꯀꯛꯆꯤꯡꯒꯤꯁꯦ ꯀꯩꯝ ꯈꯟꯅꯈꯤꯗ꯭ꯔꯤꯁꯦ꯫ ꯃꯔꯝꯗꯤ it's already thereꯅꯦ꯫ ꯑꯩꯈꯣꯏ ꯀꯕꯣꯔꯗꯒꯤ ꯂꯧꯊꯣꯛꯑꯒ ꯄꯤꯔꯛꯄꯅꯦꯕ꯫ ꯑꯗꯣ ꯃꯅꯥ ꯂꯧꯅꯤꯡꯕ ꯈꯔꯅ ꯂꯧꯅꯕꯩ ꯋꯥꯅꯦꯕ꯫ ꯑꯁꯦꯡꯕꯗꯤ credit goes to KT ꯏꯔꯥꯕꯣꯠ ꯁꯤꯡꯅꯦ꯫ ꯃꯥꯒꯤ ꯃꯇꯝꯗ ꯇꯧꯔꯝꯕꯅꯦꯕ ꯁꯤꯗꯤ꯫ ꯑꯗꯨꯅ ꯍꯧꯖꯤꯛꯁꯨ ꯉꯥꯏ ꯀꯩꯗꯧꯔꯦ? ꯍꯧꯖꯤꯛ ꯗꯤꯁꯇ꯭ꯔꯤꯛ ꯑꯣꯏꯔꯦ, ꯍꯦꯗꯀ꯭ꯋꯥꯔꯇꯔ, ꯏꯟꯐ꯭ꯔꯥꯁ꯭ꯇ꯭ꯔꯛꯆꯔ, ꯑꯩꯈꯣꯏ ꯏꯟꯐ꯭ꯔꯥꯁ꯭ꯇ꯭ꯔꯛꯆꯔ ꯗꯤꯃꯥꯟ ꯀꯃꯤꯇꯤ ꯐꯥꯎ ꯁꯦꯝꯒꯠꯂꯝꯃꯤ꯫ ꯍꯥꯏꯗꯤ ꯁꯤꯗꯤ, this is the job of the government꯫ ꯁꯔꯀꯥꯔꯅ ꯇꯧꯗꯧꯕꯅꯦꯕ꯫ ꯑꯩ ꯊꯕꯛ ꯆꯪꯉꯦ, ꯆꯪꯍꯜꯂꯦ, ꯃꯥꯅ ꯀꯧꯕ꯫ ꯇꯣꯂꯣꯞ ꯄꯤꯕꯗ ꯗꯤꯃꯥꯟ ꯇꯧꯗꯣꯔꯣ? So that shows ꯁꯤ ꯒꯣꯔꯃꯦꯟꯁꯤ ꯍꯧꯖꯤꯛ ꯃꯈꯥ ꯑꯩꯈꯣꯏꯗꯤ ꯍꯥꯟꯅ ꯏꯟꯗꯤꯌꯟ ꯅꯦꯁꯅꯦꯜ ꯀꯣꯡꯒ꯭ꯔꯦꯁ ꯃꯇꯝꯗ ꯂꯥꯎꯊꯣꯛꯆꯔꯝꯕꯅꯦꯕ꯫ ꯑꯗꯩ ꯏꯂꯦꯛꯁꯟ ꯂꯥꯛꯈ꯭ꯔꯦ꯫ New government comes up, government is a continuous process ꯍꯥꯏꯌꯦꯕ꯫ ꯑꯗꯨ ꯍꯥꯏꯔꯒ ꯃꯣꯏꯅ ꯉꯁꯥꯏ ꯀꯟꯇꯤꯅ꯭ꯌꯨꯇꯤꯗꯨ ꯀꯩꯗꯧꯕꯒꯤ ꯑꯩꯈꯣꯏꯒꯤ ꯄꯥꯕꯨꯡ ꯏꯕꯣꯕꯤ ꯃꯇꯝꯗ ꯂꯥꯎꯊꯣꯛꯄꯤꯔꯝꯕ ꯗꯤꯁꯇ꯭ꯔꯤꯛꯇꯣ ꯀꯩꯗꯧꯕꯒꯤ ꯍꯦꯗꯀ꯭ꯋꯥꯔꯇꯔ ꯀꯩꯒꯤ ꯏꯟꯐ꯭ꯔꯥꯁ꯭ꯇ꯭ꯔꯛꯆꯔ ꯁꯦꯝꯕꯤꯗ꯭ꯔꯤꯅꯣ? ꯁꯤꯅ ꯇꯥꯛꯄꯗꯤ ꯃꯣꯏꯁꯤ ꯑꯦꯗꯚꯔꯇꯥꯏꯁ ꯒꯣꯔꯃꯦꯟꯅꯦ꯫ ꯂꯣꯏ ꯌꯦꯡꯕꯤꯌꯨ, ꯂꯣꯏ ꯎꯔꯝꯃꯤ ꯄ꯭ꯔꯖꯥꯅ꯫ ꯑꯗꯨꯅꯅꯤ ꯉꯁꯥꯏꯒꯤ ꯃꯣꯏꯒꯤ ꯃꯇꯝꯗꯣ꯫ ꯑꯗꯨꯅ we need to change the ꯁꯤꯁꯇꯦꯝꯁꯨ change. System, before that we need to change the driver of the system. Yes, yes, yes. ꯗ꯭ꯔꯥꯏꯚꯔꯗꯨ, ꯒꯥꯔꯤ ꯑꯐꯕ ꯑꯃ ꯀꯀꯥ ꯑꯩꯈꯣꯏꯅ ꯍꯧꯖꯤꯛ ꯊꯧꯔꯁꯦꯕ, ꯗ꯭ꯔꯥꯏꯚꯔꯗꯨꯅ ꯐꯠꯇ꯭ꯔꯗꯤ꯫ ꯍꯣꯏꯅꯦ, ꯑꯦꯛꯁꯤꯗꯦꯟ ꯊꯣꯛꯄ꯫ ꯒꯣꯔꯃꯦꯟꯗꯨꯗꯤ ꯑꯩꯈꯣꯏ ꯄ꯭ꯔꯖꯥ ꯃꯌꯥꯝꯒꯤꯅꯦꯕ꯫ ꯑꯦꯛꯁꯤꯗꯦꯟ ꯊꯣꯛ, ꯑꯗꯨꯅ ꯉꯁꯥꯏ ꯑꯩꯈꯣꯏꯅ ꯐꯥꯔꯁ ꯍꯧꯖꯤꯛ ꯏꯟꯐ꯭ꯔꯥꯁ꯭ꯇ꯭ꯔꯛꯆꯔ ꯁꯦꯝꯃꯛꯇ꯭ꯔꯤꯁꯤꯁꯨ ꯍꯥꯟꯅ ꯀꯥꯕꯤꯔꯝꯃꯤꯕ ꯑꯩꯈꯣꯏꯒꯤ ꯀꯛꯆꯤꯡ ꯀꯦꯟꯗ꯭ꯔꯒꯤ MLAꯗꯨꯁꯨ ꯀꯔꯤ ꯄꯥꯔꯇꯤꯅꯣ ꯃꯁꯥꯅ ꯈꯪꯖꯗ꯭ꯔꯦ꯫ ꯑꯗꯨꯗ ꯂꯥꯛꯏꯕ ꯄꯣꯂꯤꯇꯤꯀꯦꯜ ꯍꯤꯀꯞꯁ ꯃꯌꯥꯝꯗꯣ, ꯉꯁꯥꯏꯒꯤ ꯅꯤꯇꯤ ꯒ꯭ꯔꯤꯇꯤ ꯃꯌꯥꯝꯗꯨꯗ ꯑꯩꯈꯣꯏꯁꯤ ꯀꯃꯤꯁꯟ ꯑꯣꯃꯤꯁꯟ ꯇꯧꯔꯤꯉꯩꯗ ꯃꯥꯒꯤ ꯃꯇꯝ ꯂꯣꯏꯁꯤꯜꯂꯛꯄ ꯃꯔꯛꯇ ꯑꯃꯨꯛ ꯀꯣꯔꯠꯇꯒꯤ ꯑꯃꯨꯛ ꯊꯦꯛꯈ꯭ꯔꯦ꯫ ꯑꯗꯨꯅ ꯑꯃꯨꯛ ꯑꯗꯨꯁꯨ ꯑꯩꯉꯣꯟꯗ ꯍꯪꯕꯤꯔꯒꯅꯨ, ꯆꯍꯤ 13.5 ꯄꯥꯏꯔꯝꯃꯤꯗꯣ ꯍꯪꯕꯤꯔꯣ ꯍꯥꯏꯔꯦ꯫ ꯑꯩꯗꯤ ꯍꯟꯗꯛꯇ ꯇꯦꯛ ꯇꯦꯛ ꯊꯥ ꯆꯍꯤ ꯑꯃ ꯃꯈꯥꯏ ꯄꯥꯏꯖꯕꯅꯤ ꯍꯥꯏꯕꯒꯤ ꯃꯑꯣꯡꯗ ꯂꯥꯛꯀꯥꯟꯗꯗꯤ ꯁꯤꯒꯤ ꯀꯃꯤꯠꯃꯦꯟ ꯌꯥꯎꯗꯕ, ꯉꯁꯥꯏꯒꯤ ꯇ꯭ꯔꯥꯟꯁꯄꯦꯔꯦꯟ ꯑꯣꯏꯗꯕꯗꯣ꯫ ꯗꯥꯏꯇ ꯌꯥꯎꯗꯕ ꯃꯤ꯫ ꯗꯥꯏꯇ ꯌꯥꯎꯗꯕ꯫ ꯑꯩꯗꯤ ꯑꯗꯨꯃꯥꯏꯅ ꯎꯖꯩ꯫ ꯃꯔꯝꯗꯤ ꯅꯣꯡꯃꯇ ꯑꯣꯏꯔꯁꯨ ꯉꯁꯤ ꯑꯩꯅ ꯊꯕꯛ ꯑꯃ ꯇꯧꯕ ꯃꯇꯝꯗ ꯋꯤꯠ ꯑꯠꯃꯣꯁ ꯁꯤꯟꯁꯤꯌꯔꯤꯇꯤ, ꯑꯩꯒꯤ ꯊꯃꯣꯏ ꯁꯦꯡꯅ ꯑꯗꯨꯒ ꯗꯥꯏꯇꯅ ꯇꯧꯕ ꯃꯇꯝꯗ ꯊꯕꯛꯇꯨꯒꯤ ꯃꯍꯩ ꯁꯣꯏꯅ ꯐꯪꯒꯅꯤ꯫ ꯑꯗꯨ ꯅꯠꯇꯅ ꯕ꯭ꯂꯦꯝ ꯒꯦꯝ ꯇꯧꯗꯅ ꯍꯥꯟꯅꯒꯤꯗꯨꯅ ꯇꯧꯔꯝꯗꯕꯅꯤ, ꯑꯗꯨꯅ ꯑꯩꯁꯨ ꯇꯧꯔꯣꯏ ꯍꯥꯏꯔꯣ꯫ ꯑꯩꯈꯣꯏ ꯑꯗꯨ ꯃꯌꯥꯝ ꯂꯣꯏ ꯇꯣꯛꯈ꯭ꯔꯒ let's start a new beginning ꯍꯥꯏꯕꯅꯤ ꯑꯩꯈꯣꯏꯅ ꯊꯣꯛꯆꯔꯤꯁꯤꯗꯤ꯫ ꯈꯔꯗꯤ ꯇꯧꯁꯤ, but with sincerity, honesty and transparency ꯁꯤ ꯍꯦꯛ ꯂꯩꯔꯕ ꯀꯔꯞꯁꯟꯒꯁꯤ ꯀꯀꯥ ꯑꯩ ꯋꯥꯈꯜꯗꯗꯤ 60%ꯗꯤ ꯍꯟꯊꯈ꯭ꯔꯅꯤ, ꯇ꯭ꯔꯥꯟꯁꯄꯦꯔꯦꯟ ꯍꯦꯛ ꯑꯣꯏ ꯍꯧꯔꯛꯄꯗ꯫ ꯁꯤ ꯃꯇꯝꯒꯤ ꯑꯩ ꯃꯌꯥꯝꯗ ꯁꯤꯒꯤ ꯑꯝꯇꯪ ꯌꯦꯡꯕꯤꯌꯨ ꯑꯩꯈꯣꯏꯁꯨ꯫ ꯃꯔꯝꯗꯤ ꯊꯃꯣꯏ ꯁꯦꯡꯅ ꯑꯩꯅ ꯇꯧꯔꯤꯁꯤꯅꯤ꯫ ꯑꯩꯗꯤ ꯉꯁꯤ ꯐꯦꯁꯕꯨꯛꯇ ꯃꯌꯥꯝ ꯑꯃ ꯅꯪꯅ ꯀꯥꯔꯛꯄꯗ ꯀꯩ ꯇꯧꯅꯤ ꯈꯣꯠꯅꯤ ꯂꯥꯏꯕꯛ ꯐꯗꯅ ꯍꯪꯕꯤꯕ ꯌꯥꯎꯋꯤ꯫ ꯑꯩ ꯉꯁꯤꯒꯤ ꯏꯃꯦꯖ TVꯒꯤ ꯈꯨꯗꯣꯡꯆꯥꯕꯁꯤ ꯂꯧꯖꯔꯒ ꯃꯣꯏ ꯍꯥꯏꯕ ꯃꯌꯥꯝꯅ ꯍꯥꯏꯅꯕꯗ ꯂꯣꯀꯦꯜ ꯑꯦꯔꯤꯌꯥ ꯗꯤꯕꯂꯞꯃꯦꯟ ꯐꯟꯒꯤꯁꯤ ꯑꯩꯈꯣꯏ ꯃꯃꯥꯡ ꯇꯥꯖꯕꯗꯁꯨ ꯑꯩꯒꯤꯗꯤ ꯊꯦꯠꯂꯒ ꯃꯌꯥꯝꯗ ꯎꯠꯊꯣꯛꯀꯅꯤꯒ ꯍꯥꯏꯕꯁꯦ ꯌꯥꯝ ꯇꯥꯏ꯫ ꯑꯗꯣ ꯍꯧꯖꯤꯛꯁꯨ ꯅꯪꯗꯤ ꯑꯗꯨ ꯅꯩꯁꯨ ꯎꯠꯊꯣꯛꯑꯗꯤ ꯐꯅꯤ ꯈꯣꯠꯅꯤ ꯑꯩꯉꯣꯟꯗ ꯀꯛꯆꯤꯡ ꯀꯦꯟꯗ꯭ꯔꯁꯤꯒꯤ ꯑꯩꯈꯣꯏꯒꯤ ꯋꯦꯜ ꯋꯤꯁꯔꯁꯤꯡ, ꯑꯦꯀꯥꯗꯦꯃꯤꯁꯤꯌꯟ, ꯏꯗꯨꯀꯦꯁꯅꯤꯁ, ꯑꯥꯔꯠ ꯃꯌꯥꯝꯅ ꯁꯨꯝ ꯏꯔꯛꯄ ꯑꯩ ꯎꯏꯌꯦ꯫ ꯑꯩꯁꯨ ꯊꯃꯣꯏ ꯁꯦꯡꯅ ꯍꯧꯖꯤꯛ ꯍꯥꯏꯖꯩꯁꯤꯅꯤ꯫ That is not a problem. ꯑꯩꯒꯤ ꯂꯣꯀꯦꯜ ꯑꯦꯔꯤꯌꯥ ꯗꯤꯕꯂꯞꯃꯦꯟ ꯐꯟ ꯂꯨꯄꯥ ꯁꯨꯛ ꯂꯥꯛꯏ꯫ ꯁꯤꯃꯩꯁꯤ ꯁꯤ ꯁꯤꯅꯅꯤ ꯍꯥꯏꯁꯨ ꯀꯌꯥꯝ ꯋꯥꯒꯅꯤ? ꯑꯩꯗꯤ ꯇꯧꯅꯤ꯫ ꯑꯩ ꯏꯕꯨꯙꯧ ꯈꯝꯂꯥꯡꯕ ꯄꯜꯂꯒ ꯑꯩ ꯋꯥꯁꯛꯆꯔꯤꯁꯤꯅꯤ꯫ ꯑꯗꯨꯒꯨꯝꯕ ꯑꯁꯦꯡꯕ ꯈꯔ ꯎꯠꯀꯦ ꯍꯥꯏꯕꯒꯤꯗꯃꯛꯇ ꯉꯁꯤ ꯑꯩꯅ ꯑꯩꯒꯤ ꯊꯕꯛ, ꯑꯩꯅ ꯄꯥꯝꯖꯕ, ꯑꯩꯅ ꯅꯨꯡꯁꯤꯅ ꯑꯩꯒꯤ ꯄ꯭ꯔꯣꯐꯦꯁꯔꯁꯤꯞꯁꯦ ꯊꯥꯗꯣꯛꯆꯔꯒ ꯉꯁꯤ ꯑꯩꯅ ꯂꯥꯛꯏꯁꯦ ꯁꯝꯊꯤꯡ ꯑꯑꯣꯟꯕ ꯑꯃ, ꯑꯁꯦꯡꯕ ꯑꯃ꯫ ꯑꯗꯨ ꯇꯧꯖꯒꯦ꯫ ꯑꯗꯨꯒ ꯌꯥꯝ ꯂꯨꯔꯤꯁꯤ ꯑꯩꯈꯣꯏꯅ ꯁ꯭ꯇꯦꯔꯤꯡ ꯁꯤꯟꯅꯕꯁꯦ, ꯄ꯭ꯔꯖꯥꯅ ꯁ꯭ꯇꯦꯔꯤꯡ ꯁꯤꯟꯅꯕꯁꯤꯗ ꯑꯃꯗꯤ ꯑꯗꯨꯝ ꯊꯧꯔ ꯑꯩꯈꯣꯏꯗꯤ ꯑꯗꯨꯝ ꯆꯠꯈ꯭ꯔꯗꯣꯏꯁꯤꯅ꯫ ꯁꯣꯝꯗ ꯄꯩꯔꯦ, ꯄꯩꯗꯣꯏꯅꯤ, ꯁꯣꯝꯗ ꯁꯤꯅꯦꯕ ꯌꯥꯝ꯫ ꯃꯥꯅꯦ, ꯃꯥꯅꯦ꯫ ꯁ꯭ꯇꯦꯔꯤꯡ ꯁꯤꯟꯅꯕꯁꯤꯅꯦꯕ꯫ ꯃꯥꯅꯦ, ꯃꯥꯅꯦ꯫ ꯄ꯭ꯔꯖꯥ ꯃꯌꯥꯝꯅ ꯑꯩꯈꯣꯏꯒꯤ ꯒ꯭ꯌꯥꯟ ꯇꯥꯕ ꯆꯪꯉꯤꯁꯦ꯫ ꯍꯧꯖꯤꯛꯁꯤ ꯄ꯭ꯔꯖꯥ ꯃꯌꯥꯝꯁꯤꯁꯨ ꯋꯥꯈꯜꯂꯣꯟꯁꯤ ꯀꯃꯥꯏꯅ ꯇꯧꯒꯦꯅ ꯑꯩꯈꯣꯏꯅ ꯁꯨꯝ ꯐꯥꯎꯖꯕꯩ ꯋꯥꯅꯤ꯫ ꯀꯔꯤ ꯃꯣꯏꯁꯨ ꯍꯌꯦꯡ ꯊꯣꯛ, ꯃꯣꯏ ꯂꯣꯏ ꯊꯣꯛ ꯇꯧꯗꯧꯁꯨ ꯑꯩꯈꯣꯏꯁꯨ ꯃꯣꯏ ꯚꯣꯠ ꯃꯌꯥꯗ ꯄꯩꯁꯥ ꯈꯔ ꯂꯧꯔ ꯑꯃꯨꯛ ꯇꯧꯔ ꯁꯨꯃꯥꯏꯅ ꯆꯠꯅꯕ꯭ꯔꯥ ꯍꯥꯏꯅ꯫ ꯃꯥꯅꯦ, ꯃꯥꯅꯦ, ꯃꯌꯥꯝꯁꯦ ꯑꯌꯥꯝꯕ꯫ ꯅꯍꯥꯟꯋꯥꯏ ꯃꯥꯟꯅꯗ꯭ꯔꯦꯕ꯫ ꯃꯥꯟꯅꯗ꯭ꯔꯦ꯫ ꯁꯤ ꯂꯩ ꯑꯁꯦꯡꯕ꯫ ꯀꯩꯅꯣꯒꯤꯅꯤꯗ, ꯑꯁꯦꯡꯕꯗꯤ ꯄꯣꯠꯁꯦ ꯌꯥꯝ ꯂꯥꯏꯅ ꯂꯧꯈꯤꯕ꯫ ꯌꯥꯝ ꯂꯥꯏꯅ ꯂꯧꯈꯤꯕ꯫ ꯑꯁ, ꯑꯩꯗꯤ ꯔꯥꯖꯅꯤꯇꯤ ꯌꯥꯎꯗꯦ ꯍꯥꯏꯌꯦ ꯃꯤꯅ꯫ ꯑꯩꯅ ꯈꯜꯂꯦ, ꯔꯥꯖꯅꯤꯇꯤ ꯌꯥꯎꯗꯕ ꯃꯤꯕꯨ ꯀꯅꯥ ꯂꯩꯒꯦ? No one is free from politics. ꯉꯁꯤ ꯑꯩꯅ ꯑꯌꯨꯛ ꯍꯦꯛ ꯍꯧꯒꯠꯄꯗ ꯆꯥ ꯂꯣꯟꯕꯒꯤ ꯆꯤꯅꯤꯁꯤ ꯂꯩꯍꯧꯔꯁꯦ꯫ ꯉꯔꯥꯡ ꯂꯨꯄꯥ 30 ꯄꯤꯔꯝꯕ ꯉꯁꯤ ꯀꯩꯗꯧꯕꯩ 60 ꯄꯤꯔꯤꯅꯣ? This is politics. ꯗꯨꯀꯥꯟ ꯃꯄꯨꯗꯨꯅ ꯂꯦꯞꯅꯤꯡꯕ ꯃꯇꯝ ꯂꯦꯞꯄ ꯌꯥꯔꯣꯏꯅ, ꯃꯃꯜꯗꯣ꯫ ꯌꯥꯔꯣꯏ꯫ ꯄꯣꯂꯤꯇꯤꯛꯁꯅꯦꯕ꯫ ꯉꯁꯥꯏꯒꯤ ꯄꯣꯂꯤꯁꯤ, ꯁꯔꯀꯥꯔꯒꯤ ꯔꯦꯠ ꯍꯦꯟꯒꯠꯂꯛꯏꯅꯦ꯫ ꯃꯥꯅꯤ, ꯃꯥꯅꯤ꯫ ꯊꯥꯎ ꯃꯃꯜ ꯉꯔꯥꯡ ꯂꯨꯄꯥ 80 ꯄꯤꯔꯝꯕ ꯉꯁꯤ 100 ꯄꯤꯌꯦꯕ꯫ ꯃꯥꯅꯤ꯫ ꯁꯤꯗ ꯑꯩ ꯄꯣꯂꯤꯇꯤꯛꯁ ꯌꯥꯎꯗꯦ ꯍꯥꯏꯇꯥꯔꯒꯗꯤ꯫ ꯑꯗꯒꯤ ꯉꯁꯥꯏ ꯄ꯭ꯔꯖꯥꯗ ꯑꯩꯈꯣꯏꯅ ꯇꯥꯏꯅꯕ ꯌꯥꯗꯦ, because we are in a democracy. ꯄ꯭ꯔꯖꯥꯁꯤꯗꯤ ꯃꯣꯏꯒꯤ "The voice of the people is the voice of the God" ꯍꯥꯏꯅ ꯌꯥꯝ ꯇꯣꯏꯅ ꯍꯥꯏꯖꯕꯁꯦ꯫ ꯁꯤꯒꯤ ꯚꯣꯛꯁ ꯄꯣꯄꯨꯂꯤꯁꯤ, ꯁꯤꯒꯤ ꯄ꯭ꯔꯖꯥꯒꯤ ꯚꯣꯏꯁꯁꯦ, ꯁꯤ ꯑꯩꯈꯣꯏꯒꯤ ꯂꯤꯗꯔꯁꯤꯡꯁꯤꯅ ꯀꯨꯏꯅ ꯇꯥꯕꯤꯔꯛꯇꯕ ꯃꯇꯝꯗ, ꯄ꯭ꯔꯖꯥꯁꯤꯗꯁꯨ ꯑꯦꯕ꯭ꯔꯤ ꯂꯤꯗꯔ ꯑꯃ ꯊꯣꯛꯂꯛꯄꯁꯦ ꯍꯥꯃꯨ ꯍꯥꯃꯨ ꯂꯣꯏ ꯎꯈꯤꯕꯅꯦ꯫ ꯃꯥꯅꯦ, ꯃꯥꯅꯦ꯫ ꯀꯦꯅꯦꯗꯤꯁꯨ ꯑꯗꯨꯃꯥꯏꯅ ꯇꯧꯔꯛꯀꯅꯤ ꯍꯥꯏꯕꯅꯦ꯫ ꯑꯗꯨꯒꯤ ꯀꯦꯅꯦꯗꯤ ꯑꯗꯨꯃꯥꯏꯅ ꯇꯧꯔꯛꯀꯅꯤ ꯍꯥꯏꯕꯗꯣ ꯑꯩꯅ ꯍꯥꯟꯅ ꯐꯤꯜ ꯇꯧꯈ꯭ꯔꯦꯕ꯫ ꯑꯩ ꯀꯦꯅꯦꯗꯤꯒ XYZꯗꯨꯒ ꯀꯔꯤ ꯈꯦꯠꯅꯗꯣꯏꯅꯣ ꯍꯥꯏꯗꯣ꯫ ꯑꯗꯨ ꯐꯤꯜ ꯇꯧꯈꯤꯕꯗꯨꯅ ꯄ꯭ꯔꯖꯥꯗ ꯑꯗꯨꯒꯤ ꯃꯥꯏꯟꯁꯦꯠꯇꯨ ꯊꯨꯒꯥꯏꯕ ꯑꯃ ꯆꯪꯉꯦ꯫ ꯑꯗꯨꯅꯅꯤ ꯉꯁꯤ ꯑꯩꯅ ꯑꯩꯒꯤ ꯁꯔꯀꯥꯔꯒꯤ ꯊꯕꯛ, ꯑꯩ ꯊꯥ ꯑꯃꯗ ꯂꯨꯄꯥ ꯑꯗꯨꯛ ꯆꯥꯔꯤꯕ ꯑꯩꯒꯤ ꯄ꯭ꯔꯣꯐꯦꯁꯔꯒꯤ ꯊꯕꯛꯁꯦ, ꯑꯣꯖꯥ ꯑꯣꯏꯕꯒꯤ ꯊꯕꯛꯁꯦ, ꯀꯣꯂꯦꯖꯀꯤ ꯑꯩꯅ ꯊꯥꯗꯣꯛꯏꯁꯤ ꯀꯩꯅꯣ ꯍꯥꯏ ꯇꯥꯔꯗꯤ, ꯑꯣ, ꯀꯦꯅꯦꯗꯤꯗꯤ ꯑꯁꯤ ꯋꯥꯀꯠ ꯇꯧꯕ ꯉꯝ ꯇꯥꯔꯦ꯫ ꯍꯌꯦꯡ ꯆꯦꯡ ꯀꯤꯂꯣ 2ꯗꯤ ꯀꯦꯅꯦꯗꯤꯗꯤ ꯋꯥꯠꯅ ꯄꯤꯔꯔꯣꯏ ꯍꯥꯏꯕꯁꯤ ꯄ꯭ꯔꯖꯥꯗ ꯎꯍꯜꯂꯤꯅꯦꯕ꯫ ꯁꯤꯃ ꯋꯥꯟ ꯑꯣꯐ the ꯃꯣꯁ ꯑꯩꯅ ꯈꯟꯖꯩ꯫ ꯃꯔꯝꯗꯤ ꯑꯩ ꯀꯅꯥꯅꯣ ꯍꯥꯏꯗꯣ, ꯑꯩ ꯕꯣꯜꯁꯨ ꯍꯩꯁꯨ ꯍꯩꯇꯅ ꯑꯩꯅ ꯕꯣꯜ ꯌꯥꯎꯒꯦꯗꯤ ꯄ꯭ꯔꯖꯥꯅ ꯌꯥꯔꯣꯏ꯫ ꯌꯥꯔꯣꯏ, ꯌꯥꯔꯣꯏ꯫ ꯀꯦꯅꯦꯗꯤ ꯕꯣꯜ ꯍꯩ ꯍꯥꯏꯁꯦ ꯈꯔ ꯎꯠꯄ ꯆꯪꯉꯤꯅ꯫ ꯔꯥꯖꯅꯤꯇꯤꯗꯁꯨ ꯀꯦꯅꯦꯗꯤ ꯈꯔ ꯁꯦꯀ꯭ꯔꯤꯐꯥꯏꯁ ꯇꯧꯔꯛꯀꯅꯤ꯫ ꯑꯇꯩꯁꯤꯗꯤ ꯑꯩꯅ ꯑꯃꯨꯛ ꯍꯥꯏꯖꯕꯗ ꯃꯌꯥꯝꯅ ꯊꯥꯖꯕ ꯃꯥꯡꯈ꯭ꯔꯤꯁꯦ꯫ ꯑꯣꯚꯔ ꯗ ꯌꯔꯁ, ꯉꯁꯤꯐꯥꯎ ꯑꯩꯈꯣꯏꯒꯤ 72 ꯁꯦꯗꯨꯜ ꯐꯪꯕꯗꯒꯤ ꯑꯩꯈꯣꯏ ꯂꯥꯛꯏꯕ ꯏꯂꯦꯛꯁꯟꯁꯤꯗ ꯌꯦꯡꯕꯤꯌꯨ꯫ ꯄ꯭ꯔꯖꯥ ꯑꯍꯥꯟꯕꯗꯤ ꯑꯣꯖꯥ ꯊꯤꯔ ꯚꯣꯠ ꯂꯦꯞꯅꯍꯜꯂꯤꯃꯤ꯫ ꯃꯥꯅꯦ, ꯃꯥꯅꯦ꯫ ꯀꯦꯟꯗ꯭ꯔ ꯑꯃꯗ ꯀꯦꯟꯗꯤꯗꯦꯠ ꯂꯩꯇꯕ ꯃꯇꯝꯗ ꯑꯇꯣꯞꯄ ꯀꯦꯟꯗ꯭ꯔꯗꯒꯤ ꯋꯥꯏꯔꯒ ꯑꯩꯈꯣꯏ ꯑꯣꯖꯥꯗ ꯌꯥꯝꯅ ꯑꯣꯖꯥꯅ ꯉꯥꯡꯅ, because ꯑꯣꯖꯥ ꯍꯥꯏꯁꯤꯗꯤ ꯃꯣꯏꯒꯤ ꯃꯥꯏꯟꯁꯤꯗ ꯃꯣꯏ ꯇꯧꯔꯤꯁꯤꯗꯤ ꯄꯤ ꯊꯣꯛꯄ, ꯈꯪꯍꯟꯕ, ꯑꯁꯤ ꯈꯛꯇꯅꯦ꯫ ꯑꯗꯨꯅ ꯑꯣꯖꯥ ꯊꯤꯅꯔꯝꯃꯦ꯫ ꯍꯧꯖꯤꯛꯇꯤ there is a vacuumꯅꯦꯕ꯫ ꯑꯗꯨꯒꯤ ꯑꯍꯥꯡꯕꯗꯨ ꯑꯣꯖꯥꯁꯤꯡꯁꯤꯁꯨ ꯉꯁꯥꯏꯒꯤ ꯇꯜꯂꯛꯑꯕ, ꯀꯔꯤ ꯍꯥꯏꯅꯤ, ꯃꯣꯏꯗ ꯃꯥꯏꯅꯣꯔꯤꯇꯤ ꯇꯥꯁꯤꯜꯂꯛꯄ꯫ ꯁꯤꯒꯤ ꯚꯦꯀ꯭ꯌꯨꯝꯁꯦ ꯍꯧꯖꯤꯛ ꯀꯅꯥꯅ ꯃꯦꯜꯂꯤ? Project specialist, contractor, retired person, ꯁꯤꯒꯨꯝꯕꯁꯤꯅ ꯃꯦꯜꯂꯀꯥꯟꯁꯤꯗ business ꯃꯅꯤꯒ ꯃꯁꯜ ꯄꯥꯋꯔꯒ ꯂꯥꯛꯑꯦ꯫ ꯑꯅꯤꯁꯤ ꯂꯥꯛꯈꯤꯕ, MM ꯑꯅꯤꯁꯤꯅ ꯃꯦꯜꯂꯛꯈꯤꯕꯁꯦ, ꯑꯁꯤꯗꯅꯦꯕ ꯄꯣꯂꯤꯇꯤꯛꯁꯁꯦ JCB ꯑꯃꯅꯦꯅ ꯑꯣꯄꯣꯖꯤꯁꯟꯒꯤ MLAꯗꯤ ꯀꯥꯟꯅꯩꯒ ꯍꯥꯏꯒꯠꯂꯛꯏꯁꯦ꯫ ꯁꯤꯗꯩ ꯂꯥꯛꯈꯤꯕꯅꯦ꯫ ꯑꯗꯨꯅ ꯑꯁꯤꯒꯤ ꯄꯣꯠꯁꯦ ꯑꯩꯈꯣꯏꯅ ꯉꯁꯤ ꯊꯨꯒꯥꯏꯕ ꯑꯃ ꯆꯪꯉꯦ꯫ ꯍꯟꯗꯛꯀꯤ ꯁꯤꯗ I see a positive change this time꯫ ꯁꯤꯒꯤꯗ ꯀꯨꯝꯕꯤꯗ, ꯁꯦꯛꯃꯥꯏꯗ, ꯀꯛꯆꯤꯡꯗ, ꯍꯤꯌꯥꯡꯂꯝꯗ, ꯄꯧꯀꯥꯏꯗ ꯌꯦꯡꯕꯤꯌꯣ, ꯊꯣꯛꯂꯛꯏꯕ ꯅꯍꯥ ꯀꯦꯟꯗꯤꯗꯦꯠꯁꯤꯡꯁꯦ꯫ ꯁꯤꯅꯅꯤ ꯑꯩꯈꯣꯏ ꯅꯍꯥꯁꯤꯡꯁꯤꯗꯗꯤ, because ꯑꯩꯈꯣꯏꯗꯤ ꯋꯤꯗꯥꯎꯠ ꯑꯦꯅꯤ ꯁꯄꯣꯔꯠ, ꯗꯥꯛ ꯂꯩꯇ꯭ꯔꯤꯕ ꯀꯥꯡꯕꯨꯁꯤꯅ ꯊꯣꯛꯂꯛꯏꯁꯤ ꯀꯩꯅꯣ ꯇꯥꯔꯗꯤ, ꯃꯣꯏꯗ ꯀꯠꯊꯣꯛꯄ ꯑꯃ ꯌꯥꯎꯕ ꯅꯍꯥ ꯈꯔꯁꯦ ꯊꯣꯛꯂꯛꯏꯁꯤ꯫ ꯃꯔꯝꯗꯤ ꯑꯍꯟ ꯐꯠꯇꯦ ꯍꯥꯏꯖꯕ ꯅꯠꯇꯕ, this is the time for the youth. Yes, yes. ꯑꯗꯨꯒꯤ ꯑꯁꯥꯗ ꯑꯩꯈꯣꯏꯁꯨ ꯀꯛꯆꯤꯡ ꯀꯦꯟꯗ꯭ꯔꯗ ꯂꯥꯏꯔꯤꯛ ꯂꯥꯏꯁꯨ ꯍꯩꯔꯕ ꯀꯛꯆꯤꯡ ꯀꯦꯟꯗ꯭ꯔꯒꯤ ꯄ꯭ꯔꯖꯥꯁꯤꯡꯅꯁꯨ ꯃꯨꯟꯅ ꯈꯟꯕꯤꯔꯒ ꯑꯍꯣꯡꯕ ꯑꯃ, ꯍꯥꯟꯅꯒꯤ ꯃꯑꯣꯡꯗ ꯑꯩꯈꯣꯏꯒꯤ ꯃꯁꯛꯇꯗꯤ ꯍꯦꯛ ꯇꯧꯗꯧ ꯃꯥꯟ ꯐꯖꯕ, ꯑꯩꯈꯣꯏꯅ ꯂꯝꯈꯥꯏꯒꯤ ꯍꯩꯅꯧꯒꯤ ꯇꯥꯏꯞꯇ ꯃꯁꯛꯇꯤ ꯌꯥꯝ ꯐꯖꯕ, ꯈꯥꯏꯔꯨ ꯀꯥꯟꯗ ꯃꯅꯨꯡꯗ ꯇꯤꯟ ꯉꯥꯛꯇ ꯆꯥꯔꯝꯕ ꯑꯗꯨꯝꯕ ꯂꯤꯗꯔ ꯃꯌꯥꯝ ꯊꯦꯡꯅꯈꯤꯕꯅ ꯄ꯭ꯔꯖꯥꯁꯤꯡꯅꯁꯨ ꯃꯥꯁꯨ ꯁꯨꯃꯥꯏꯅ ꯇꯧꯔꯛꯀꯗꯧꯔꯥ ꯍꯥꯏꯗꯨ ꯈꯟꯕꯒꯤ ꯋꯥꯅꯤ꯫ ꯑꯗꯨ ꯊꯨꯒꯥꯏꯅꯕ ꯉꯁꯤ ꯑꯩꯅ ꯑꯗꯨꯒꯤ ꯀꯟꯁꯦꯞꯇꯨꯒꯤ ꯃꯌꯥꯝꯗ ꯊꯥꯖꯕ ꯑꯃ ꯄꯤꯅꯕ ꯑꯩ ꯑꯣꯖꯥ ꯑꯣꯏꯕꯁꯤ ꯇꯣꯛꯊꯣꯛꯆꯔꯒ ꯑꯩꯅ ꯉꯁꯤ ꯃꯌꯥꯝ ꯃꯥꯡꯗ ꯂꯦꯞꯆꯔꯤꯁꯦ꯫ ꯑꯩ ꯑꯗꯨꯒꯤ ꯃꯔꯝꯗꯨꯁꯨ ꯃꯌꯥꯝꯗꯨꯒꯤ ꯃꯔꯛꯇ ꯑꯃꯅꯤ ꯍꯥꯏꯁꯦ ꯃꯌꯥꯝꯗ ꯊꯝꯖꯒꯦ꯫ ꯌꯥꯝ ꯅꯨꯡꯉꯥꯏꯖꯔꯦ꯫ ꯂꯣꯏꯁꯤꯜꯂꯛꯄꯗꯁꯨ ꯃꯌꯥꯝꯗꯁꯨ ꯃꯌꯥꯝꯁꯨ ꯍꯥꯏꯕꯤꯔꯤ꯫ ꯑꯗꯨꯒ ꯑꯩꯈꯣꯏ ꯄ꯭ꯔꯖꯥ ꯃꯌꯥꯝꯗ ꯑꯣꯏꯅ ꯍꯧꯖꯤꯛ ꯍꯥꯏꯕꯤꯅꯤꯡꯕ ꯋꯥꯐꯝ ꯈꯔ꯫ ꯌꯥꯏ, ꯌꯥꯏ꯫ ꯏꯁꯥꯒꯤ꯫ ꯑꯩꯒꯤ ꯑꯣꯏꯕꯗ ꯊꯣꯏꯗꯣꯛꯄ ꯑꯩꯒꯤ ꯉꯁꯥꯏ ꯃꯌꯥꯝ ꯍꯥꯏꯖꯈꯤꯗꯨꯅꯤ, ꯄ꯭ꯔꯖꯥ ꯌꯥꯝꯅ ꯑꯩꯈꯣꯏꯕꯨ ꯇꯥꯛꯄꯤ ꯇꯝꯕꯤꯕ ꯍꯩꯕꯤꯔꯕ, ꯑꯩꯈꯣꯏꯕꯨ ꯈꯨꯠ ꯄꯥꯏꯔꯒ ꯇꯥꯛꯄꯤꯔꯛꯄ ꯑꯣꯖꯥ ꯂꯥꯏ ꯒꯨꯔꯨ ꯃꯌꯥꯝ ꯑꯃ ꯑꯩꯈꯣꯏ ꯀꯛꯆꯤꯡ ꯀꯦꯟꯗ꯭ꯔꯁꯤꯗ ꯂꯩꯕꯤꯕꯅꯤ꯫ ꯑꯩꯅ ꯎꯅꯖꯕ, ꯑꯗꯨꯒ ꯂꯥꯏꯕꯛ ꯐꯗꯅ ꯑꯩꯅ ꯀꯥꯕ ꯇꯥꯔꯕ ꯑꯩꯒꯤ ꯇꯣꯉꯥꯟꯕ ꯑꯩꯒꯤ ꯔꯣꯗ ꯃꯦꯞ ꯑꯃ, ꯑꯩꯒꯤ ꯀꯔꯝ ꯍꯥꯏꯅ ꯑꯩꯈꯣꯏꯒꯤ ꯀꯛꯆꯤꯡ ꯀꯦꯟꯗ꯭ꯔ ꯆꯥꯎꯈꯠꯍꯟꯒꯅꯤ, ꯀꯔꯤ ꯀꯔꯤ ꯖꯒꯥꯗ ꯀꯛꯆꯤꯡ ꯀꯦꯟꯗ꯭ꯔꯁꯦ ꯁꯣꯠꯊꯔꯤ ꯍꯥꯏꯕꯁꯦ ꯑꯩ ꯁꯦꯡꯅ ꯑꯩ ꯈꯪꯖꯔꯦ꯫ ꯑꯗꯨꯅ ꯑꯩꯅ ꯌꯥꯝ ꯇꯣꯏꯅ ꯍꯥꯏꯖꯕ, ꯑꯩꯒꯤꯗꯤ ꯏꯂꯦꯛꯁꯟꯗ ꯑꯩ ꯂꯥꯛꯄꯁꯦ ꯖꯁ ꯋꯥꯟ ꯑꯦꯖꯦꯟꯗꯥ ꯑꯃꯗ, ꯑꯩꯈꯣꯏꯒꯤ ꯋꯥꯠꯇ ꯄꯥꯗꯕ ꯅꯨꯡꯉꯥꯏ ꯌꯥꯏꯐꯕ ꯀꯛꯆꯤꯡ ꯀꯦꯟꯗ꯭ꯔ ꯍꯥꯏꯕ ꯁꯤꯒꯤ ꯑꯦꯖꯦꯟꯗꯥꯁꯤꯗꯒꯤ ꯊꯣꯛꯆꯔꯛꯄꯅꯤ꯫ ꯑꯗꯨꯅ ꯋꯥꯠꯇ ꯄꯥꯗꯕ ꯅꯨꯡꯉꯥꯏ ꯌꯥꯏꯐꯕ ꯍꯥꯏꯁꯤ ꯍꯦꯛ ꯀꯣꯛ ꯍꯦꯛꯇ ꯇꯧꯕ ꯌꯥꯕ ꯄꯣꯠ ꯅꯠꯇꯦ꯫ ꯑꯁꯤꯒꯤ ꯄꯣꯠꯁꯤ ꯇꯥꯟꯅ ꯍꯣꯠꯅꯕ ꯃꯇꯝꯗ ꯑꯩꯒꯤ ꯂꯩꯕꯤꯔꯤꯕ ꯀꯦꯟꯗ꯭ꯔꯁꯤꯗ ꯂꯩꯕꯤꯔꯤꯕ ꯑꯣꯖꯥ ꯒꯨꯔꯨꯁꯤꯡ, ꯁꯥꯇ꯭ꯔ ꯅꯍꯥꯔꯣꯜꯁꯤꯡ ꯑꯩ ꯇꯥꯟꯅꯖꯔꯤ꯫ ꯍꯥꯏꯔꯤꯕ ꯑꯩꯒꯤ ꯑꯣꯏꯕ ꯇꯣꯉꯥꯟꯕ ꯗꯦꯕꯂꯞꯃꯦꯟꯒꯤ ꯑꯦꯄ꯭ꯔꯣꯆꯀꯤ ꯔꯣꯗ ꯃꯦꯞ ꯑꯃ ꯑꯩ ꯁꯦꯝꯕ ꯂꯣꯏꯖꯔꯦ꯫ ꯃꯁꯤ ꯑꯩ ꯃꯇꯝ ꯆꯥꯕꯗ ꯁꯣꯏꯗꯅ ꯄꯨꯊꯣꯛꯆꯔꯒꯅꯤ꯫ ꯑꯗꯨꯒ ꯏꯔꯝꯗꯝ ꯀꯛꯆꯤꯡ ꯀꯦꯟꯗ꯭ꯔꯁꯤꯗꯒꯤ ꯑꯩꯈꯣꯏ ꯃꯤꯌꯥꯝꯒꯤ ꯑꯣꯏꯕ ꯇꯧꯕ ꯉꯝꯕ, ꯃꯌꯥꯝꯒꯤꯗꯃꯛꯇ ꯑꯆꯨꯝꯕꯒꯤꯗꯃꯛꯇ ꯂꯦꯞꯄ ꯉꯝꯕ ꯑꯗꯨꯒꯨꯝꯕ ꯃꯌꯥꯝꯒꯤ ꯄꯥꯎꯈꯣꯜ ꯑꯃ ꯑꯣꯏꯍꯟꯕꯤꯌꯨ ꯍꯥꯏꯗꯨꯅ ꯑꯩ ꯄ꯭ꯔꯖꯥ ꯃꯐꯝꯗ ꯍꯥꯏꯖꯕꯒ ꯂꯣꯏꯅꯅ ꯑꯁꯤꯒꯨꯝꯂꯕ ꯂꯥꯛꯀꯗꯧꯔꯤꯕ 12ꯁꯨꯕ ꯃꯅꯤꯄꯨꯔ ꯕꯤꯙꯥꯟ ꯁꯚꯥꯒꯤ ꯃꯤꯔꯦꯞ ꯃꯤꯈꯜ ꯑꯁꯤꯗ ꯑꯩꯍꯥꯛꯄꯨ ꯑꯃꯨꯛꯇꯪ ꯅꯨꯡꯁꯤꯕꯤꯔꯒ ꯑꯩꯕꯨ ꯑꯃꯨꯛꯇꯪ ꯆꯥꯡ ꯌꯦꯡꯕꯤꯌꯨ꯫ ꯀꯔꯤꯒꯨꯝꯕ ꯃꯌꯥꯝꯅ ꯈꯜꯂꯤꯕꯗꯨꯒꯤ ꯋꯥꯡꯃꯗ ꯑꯩꯅ ꯇꯧꯔꯛꯇ꯭ꯔꯕ, ꯑꯩ ꯏꯁꯥꯅ ꯉꯁꯤ ꯃꯌꯥꯝ ꯃꯥꯡꯗ ꯋꯥꯁꯛꯆꯔꯒ ꯑꯩ ꯑꯗꯨꯒꯨꯝꯕ ꯔꯥꯖꯅꯤꯇꯤꯒꯤ ꯄꯋꯥꯔꯗ ꯃꯤꯍꯧꯕ ꯃꯤ ꯅꯠꯇꯦ ꯍꯥꯏꯕꯗꯨꯃꯗꯤ ꯑꯩ ꯊꯝꯖꯔꯒ, ꯃꯌꯥꯝꯅ ꯈꯜꯂꯤꯕꯗꯨꯒꯤ ꯁꯔꯨꯛ ꯑꯃꯠꯇꯁꯨ ꯍꯦꯟꯅ ꯑꯩ ꯄꯥꯡꯊꯣꯛꯄ ꯉꯝꯕ ꯑꯣꯏꯖꯒꯦ ꯍꯥꯏꯕ ꯃꯌꯥꯝꯒꯤ ꯑꯩ ꯚꯤꯈ꯭ꯌꯥ ꯑꯗꯨ ꯅꯤꯖꯔꯤ꯫ ꯌꯥꯝ ꯅꯨꯡꯉꯥꯏꯖꯩ꯫ ꯉꯁꯤ ꯑꯩꯈꯣꯏꯒꯤ ꯏꯂꯦꯛꯁꯟ ꯅꯛꯁꯤꯜꯂꯛꯄ ꯌꯥꯝ ꯆꯤꯜꯂꯕ ꯃꯇꯝꯁꯤꯗ ꯑꯩꯈꯣꯏ ꯏꯃꯦꯖ ꯇꯤꯚꯤ ꯁ꯭ꯇꯨꯗꯤꯑꯣꯗ ꯂꯦꯡꯕꯤꯔꯒ ꯑꯩꯈꯣꯏ ꯏꯟꯇꯔꯦꯛꯁꯟ ꯇꯧꯕꯒꯤ ꯉꯥꯏꯍꯥꯛ ꯈꯨꯗꯣꯡꯆꯥꯕ ꯐꯪꯖꯕ, ꯂꯣꯏꯅꯅ ꯄ꯭ꯔꯖꯥ ꯃꯌꯥꯝꯗꯁꯨ ꯋꯥꯈꯜꯂꯣꯟ ꯈꯔ ꯐꯣꯡꯗꯣꯛꯄꯒꯤ ꯇꯥꯟꯖꯥꯁꯨ ꯑꯩꯈꯣꯏ ꯂꯧꯕꯤꯔꯤ꯫ ꯑꯗꯣ ꯉꯁꯤꯒꯤꯗꯤ ꯑꯩꯈꯣꯏ ꯏꯃꯦꯖ ꯇꯤꯚꯤꯅ ꯄꯨꯊꯣꯛꯆꯕ ꯏꯂꯦꯛꯁꯟ 2022 ꯃꯤꯠ ꯗ ꯀꯦꯟꯗꯤꯗꯦꯠꯀꯤ ꯊꯧꯔꯝ ꯃꯇꯥꯡ ꯑꯁꯤ ꯂꯣꯏꯁꯤꯟꯖꯔꯦ꯫ ꯃꯈꯥ ꯇꯥꯕ ꯊꯧꯔꯝ ꯉꯥꯏꯕꯤꯌꯨ꯫ ꯃꯌꯥꯝꯕꯨ ꯑꯃꯨꯛ ꯍꯟꯅ ꯈꯨꯔꯨꯝꯖꯔꯤ꯫ ꯈꯨꯔꯨꯝꯖꯔꯤ꯫